ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯄ꯭ꯔꯤꯌꯥ ꯍꯩꯁꯅꯥꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯂꯥꯏꯔꯕ ꯏꯃꯨꯡꯗ ꯄꯣꯛꯆꯔꯕꯁꯨ ꯅꯤꯡꯊꯤ ꯁꯣꯟꯊꯕ ꯂꯩꯇ ꯃꯊꯧꯅꯥ ꯂꯩꯅ ꯍꯤꯡꯖꯩ꯫ ꯑꯁꯣꯟꯕꯤ ꯃꯃꯥ ꯃꯄꯥ ꯑꯅꯤꯕꯨ ꯀꯅꯥꯅꯁꯨ ꯍꯦꯟꯖꯤꯟꯕ ꯌꯥꯔꯝꯗꯦ꯫ ꯅꯤꯡꯊꯤ ꯅꯨꯄꯥ ꯃꯔꯥꯏ ꯑꯃꯗꯒꯤ ꯍꯦꯟꯕꯤ ꯅꯨꯄꯤꯅꯤ꯫ ꯃꯤꯅ ꯂꯥꯛꯆꯕꯁꯨ ꯌꯥꯔꯝꯗꯦ꯫ ꯃꯉꯣꯟꯗꯁꯨ ꯂꯥꯜꯂꯛꯀꯅꯨ, ꯑꯩꯅꯁꯨ ꯀꯥꯏꯖꯔꯣꯏ ꯍꯥꯏꯕ ꯃꯤꯁꯛ꯫ ꯃꯥꯅ ꯐꯠꯂꯛꯇ꯭ꯔꯕꯗꯤ ꯃꯉꯣꯟꯗꯒꯤ ꯍꯦꯟꯅ ꯐꯠꯇꯕ ꯂꯩꯇꯦ꯫ ꯅꯣꯡꯃꯒꯤ ꯅꯨꯃꯤꯠ ꯑꯃꯗꯅꯤ ꯑꯆꯧ ꯑꯃꯗꯤ ꯊꯣꯏꯅꯨ ꯏꯪꯈꯣꯜ ꯅꯥꯄꯤꯁꯤꯡꯗꯣ ꯁꯦꯡꯗꯣꯛꯂꯤ꯫ ꯃꯃꯥ, ꯅꯆꯥꯅꯨꯄꯤꯔ ꯅꯨꯄꯥꯔ ꯈꯪꯗꯕꯗꯨ ꯍꯧꯒꯠꯈ꯭ꯔꯕ꯭ꯔꯅꯦ? ꯑꯣ, ꯉꯁꯥꯏꯅ ꯍꯧꯒꯠꯈ꯭ꯔꯦ꯫ ꯆꯥꯛ ꯊꯣꯡꯅꯕ ꯇꯧꯍꯧꯕꯅꯤ꯫ ꯃꯁꯤꯅ ꯀꯗꯣꯝ ꯊꯣꯛꯀꯗꯣꯏꯅꯣ ꯈꯪꯗꯦ꯫ ꯃꯁꯤ ꯄꯤꯛꯂꯤꯉꯩꯗꯒꯤ ꯍꯧꯅ ꯃꯊꯣꯡ ꯀꯌꯥ ꯆꯥꯗꯕꯁꯤ ꯍꯧꯖꯤꯛ ꯐꯥꯎꯕ ꯑꯗꯨꯝ ꯇꯧꯗꯅ ꯂꯩꯔꯦ꯫ ꯂꯩꯁꯥꯕꯤ ꯐꯥꯔꯒ ꯐꯔꯛꯀꯗ꯭ꯔꯥ ꯍꯥꯏꯔꯒ ꯍꯦꯟꯅ ꯑꯗꯨꯝ ꯍꯦꯟꯖꯤꯜꯂꯕ꯭ꯔꯥ ꯈꯪꯗꯦ꯫ ꯅꯨꯄꯥꯔ ꯅꯨꯄꯤꯔ ꯈꯪꯗꯕ ꯅꯆꯥꯁꯤ ꯂꯩꯕꯒꯤꯅꯤ ꯉꯁꯤ ꯃꯈꯣꯏ ꯃꯄꯥꯒ ꯑꯩꯒꯅ ꯑꯁꯨꯝꯅ ꯂꯩꯔꯤꯕꯁꯦ꯫ ꯅꯠꯂꯝꯗ꯭ꯔꯕꯗꯤ ꯅꯍꯥꯟ ꯏꯇꯩꯍꯣꯏꯅ ꯂꯩꯔꯤꯕ ꯂꯟ ꯊꯨꯝꯀꯥꯁꯦ ꯃꯨꯟꯈ꯭ꯔꯅꯦꯕ꯫ ꯏꯆꯥ ꯅꯨꯄꯤ ꯄꯣꯛꯑꯦꯅꯕꯨ ꯑꯩꯈꯣꯏꯕꯨ ꯍꯦꯛꯇ ꯍꯟꯊꯅ ꯌꯦꯡꯕ꯫ ꯅꯨꯄꯤꯗꯤ ꯃꯤ ꯅꯠꯇꯕ꯭ꯔꯣ? ꯍꯥ? ꯃꯤ ꯅꯠꯇꯕ꯭ꯔꯥ ꯍꯥꯏꯕꯅꯤꯗ꯫ ꯑꯩꯈꯣꯏꯁꯦ ꯅꯨꯄꯤ ꯍꯥꯏꯕꯗꯨꯅ ꯄꯣꯛꯄꯤꯔꯛꯄꯅꯤ ꯍꯥꯏꯕꯁꯦ ꯍꯦꯛ ꯍꯦꯛ ꯀꯥꯎꯊꯣꯛꯂꯤꯕꯁꯤ ꯀꯔꯤꯒꯤꯅꯣ ꯈꯪꯗꯦ꯫ ꯍꯧꯔꯕ꯭ꯔꯥ ꯅꯪꯒꯤ ꯑꯃꯟꯕ ꯋꯥꯍꯩꯗꯨ ꯁꯤꯖꯤꯟꯅꯕ? ꯍꯅꯨꯕꯤ ꯅꯪꯀꯣ, ꯅꯪ ꯅꯣꯡꯃ ꯅꯣꯡꯃꯒꯤ ꯀ꯭ꯋꯥꯛ ꯃꯥꯟꯁꯤꯜꯂꯛꯏ꯫ ꯏꯁ! ꯑꯩ ꯀ꯭ꯋꯥꯛ ꯃꯥꯜꯂꯦꯗꯅ ꯍꯧꯖꯤꯛꯄꯨ ꯁꯤꯅꯝ ꯅꯝꯃꯕ ꯍꯅꯨꯕ ꯅꯪ ꯅꯨꯄꯤ ꯐꯖꯕ ꯌꯦꯡꯈꯤꯒꯦ ꯍꯥꯏꯕ꯭ꯔꯣ? ꯍꯩ, ꯍꯅꯨꯕꯤ, ꯇꯥꯅꯤꯡꯗꯦꯀꯣ, ꯃꯊꯣꯡ ꯍꯨꯛꯇꯕ ꯋꯥꯗꯣ ꯑꯩꯉꯣꯟꯗ ꯉꯥꯡꯂꯛꯀꯅꯨ꯫ ꯄꯨꯟꯁꯤ ꯆꯦꯡꯖꯦꯜ ꯂꯣꯏꯔꯝꯗꯥꯏꯁꯤꯗ ꯀꯗꯥꯏꯗꯒꯤ ꯅꯨꯄꯤꯅꯣ ꯍꯥ? ꯃꯊꯣꯡ ꯍꯨꯛꯇꯕ ꯍꯅꯨꯕ ꯈꯔꯅ ꯄꯨꯛꯆꯦꯜ ꯁꯦꯡꯅ ꯍꯤꯡꯖꯔꯤꯕ ꯑꯩꯈꯣꯏꯁꯦ ꯃꯥꯡꯊꯣꯛꯄꯤꯔꯕꯅꯤ꯫ ꯑꯩꯈꯣꯏꯅ ꯅꯣꯡꯃ ꯅꯣꯡꯃꯒꯤ ꯍꯅꯨꯁꯜꯂꯛꯏ, ꯑꯗꯨꯒ ꯏꯆꯥ ꯅꯨꯄꯤꯅ ꯅꯣꯡꯃ ꯅꯣꯡꯃꯒꯤ ꯂꯥꯕ ꯑꯣꯟꯁꯤꯜꯂꯛꯏ꯫ ꯀꯝꯗꯧꯗꯣꯏꯅꯣ ꯈꯪꯗꯦ꯫ ꯃꯥꯒꯤ ꯃꯐꯝ ꯆꯥꯕ ꯑꯃ ꯈꯪꯂꯕꯗꯤ ꯁꯤꯔꯁꯨ ꯅꯦ ꯇꯥꯅ ꯁꯤꯕ ꯉꯝꯗꯧꯅꯤ꯫ ꯀꯅꯥ ꯁꯤꯔꯦ ꯍꯥꯏꯅꯣ ꯏꯃꯥ? ꯏꯁ! ꯀꯩꯅꯣ? ꯑꯩꯈꯣꯏ ꯄꯥꯕꯗꯤ ꯅꯨꯡꯁꯥꯗ ꯂꯩꯕꯩꯔꯥ ꯀꯩꯅꯣ, ꯌꯣꯡ ꯑꯃꯨꯕꯅ ꯍꯨꯃꯥꯡ ꯀꯥꯡꯕꯕꯨ ꯃꯥꯜꯂꯤꯅꯦ꯫ ꯏꯄꯥꯒꯤ ꯏꯕꯦꯝꯃ, ꯌꯣꯡ ꯑꯃꯨꯕ ꯑꯊꯤꯕ ꯑꯩꯁꯦ ꯅꯄꯥ ꯑꯣꯏꯅꯤꯡꯗꯦ ꯍꯥꯏꯗꯅ ꯐꯅ ꯅꯪꯅ ꯍꯧ ꯊꯥꯎ ꯃꯈꯩ ꯆꯦꯜꯂꯕꯁꯨ ꯑꯩꯁꯦ ꯅꯪꯒꯤ ꯅꯄꯥ ꯑꯗꯨꯝ ꯑꯣꯏꯔꯗꯕꯅꯤ꯫ ꯑꯗꯨꯅ ꯊꯤꯔꯦ ꯈꯪꯅ ꯈꯪꯅ ꯅꯄꯥ ꯑꯩꯁꯦ ꯍꯟꯖꯤꯟ ꯍꯟꯖꯤꯟ ꯀꯔꯦꯝꯅꯔꯛꯀꯅꯨꯀꯣ꯫ ꯎꯔꯣꯛ ꯂꯥꯕ ꯃꯥꯟꯕꯤ꯫ ꯁꯥꯎꯕꯨ ꯁꯥꯎꯕ꯭ꯔꯥ ꯀꯩꯅꯣ ꯑꯁꯦꯡꯕ ꯍꯥꯏꯕꯁꯦ꯫ ꯑꯗꯣ ꯆꯥꯛꯇꯤ ꯂꯣꯏꯔꯝꯃꯦ꯫ ꯍꯣꯔꯦꯟ ꯆꯥꯔꯝꯗꯥꯏꯗ ꯑꯣꯏꯅ ꯊꯤꯔꯣ꯫ ꯑꯩꯗꯤ ꯍꯣꯔꯦꯟ ꯆꯥꯔꯒꯦ꯫ ꯀꯗꯥꯏ ꯆꯠꯀꯦ ꯍꯥꯏꯕꯅꯣ ꯅꯪꯕꯣ? ꯑꯩ ꯑꯉꯥꯡꯈꯩꯒ ꯉꯥꯄ꯭ꯔꯨꯝ ꯐꯥꯔꯨꯒꯦ꯫ ꯀꯔꯤꯅꯣꯅꯦ ꯎꯔꯣꯛ ꯂꯥꯕ ꯅꯪꯕꯣ? ꯂꯩꯁꯥꯕꯤ ꯈꯨꯃꯨ ꯊꯣꯛ ꯇꯧꯔꯨꯕ ꯅꯪꯅ ꯍꯧꯖꯤꯛꯄꯨ ꯑꯉꯥꯡꯒ ꯉꯥꯄ꯭ꯔꯨꯝ ꯐꯥꯔꯨꯒꯦ ꯁꯤꯕꯨ ꯍꯧꯅꯕ ꯊꯕꯛꯂꯥ ꯍꯥꯏꯕ? ꯅꯠꯇꯦ, ꯂꯩꯀꯥꯏ ꯃꯤꯅ ꯅꯪꯒꯤ ꯃꯔꯝꯗ ꯁꯤꯕꯣꯟ ꯁꯤꯕꯣꯟ ꯉꯥꯡꯅꯕꯗꯣ ꯏꯄꯥ ꯄꯥꯝꯗꯦꯀꯣ꯫ ꯅꯨꯄꯤꯗꯤ ꯅꯨꯄꯤ ꯑꯣꯏꯅ ꯂꯩꯌꯨ꯫ ꯍꯣ ꯄꯥꯕ, ꯑꯩꯁꯤ ꯅꯨꯄꯤꯅꯦ, ꯅꯨꯄꯤ꯫ ꯀ꯭ꯋꯥꯛꯇ ꯋꯥꯍꯣꯡꯒꯤ ꯃꯇꯨ ꯊꯦꯠꯆꯤꯜꯂꯒ ꯑꯩ ꯋꯥꯍꯣꯡꯅꯦ ꯍꯥꯏꯕ ꯈꯛ ꯌꯥꯗꯕꯒꯨꯝ, ꯅꯆꯥ ꯑꯩꯁꯨ ꯅꯨꯄꯥꯅꯦ ꯍꯥꯏꯕ ꯈꯛ ꯌꯥꯔꯣꯏ꯫ ꯑꯗꯣ ꯅꯆꯥꯒꯤ ꯐꯤꯖꯣꯜꯁꯤꯗꯤ ꯍꯩꯅꯔꯦ, ꯐꯅꯦꯛ ꯁꯦꯠꯄꯗꯨꯗꯤ ꯇꯜꯂꯦ꯫ ꯇꯥꯟꯖꯥꯁꯤꯗ ꯈꯨꯜꯒꯤ ꯑꯉꯥꯡ ꯈꯔꯁꯨ ꯅꯤꯡꯊꯤꯕꯤ ꯀꯧꯗꯨꯅ ꯂꯥꯛꯂꯝꯃꯤ꯫ ꯊꯦꯝꯕꯨꯡꯅ, "ꯑꯩꯈꯣꯏ ꯃꯌꯥꯝꯒꯤ ꯑꯉꯝꯕꯤ, ꯃꯐꯝ ꯀꯩꯗ ꯂꯩꯒꯦ? ꯅꯍꯥꯛꯀꯤ ꯈꯣꯡꯂꯣꯏ ꯃꯤ ꯃꯥꯟꯗꯕ ꯑꯩꯈꯣꯏ ꯂꯥꯛꯑꯦ꯫ ꯇꯧꯔꯤꯁꯤ ꯌꯦꯡꯉꯨ, ꯀꯌꯥꯗ ꯃꯊꯣꯡ ꯆꯥꯗ꯭ꯔꯤꯕ ꯑꯉꯥꯡꯁꯤꯡ꯫ ꯄꯨꯜꯂꯤꯕ ꯏꯆꯥ ꯑꯃꯒꯤ ꯁꯛꯇꯥꯃꯛꯅꯤ꯫ ꯌꯥꯏꯀꯣ, ꯌꯥꯏ ꯍꯥꯏꯁꯤꯅꯤ꯫ ꯍꯣ, ꯑꯩ ꯍꯤꯡꯒꯣꯜꯗ ꯂꯩꯌꯦ꯫" ꯊꯦꯝꯕꯤꯅ, "ꯏꯆꯦ ꯉꯝꯕꯤ, ꯂꯥꯛꯑꯣ, ꯅꯨꯡꯁꯥ ꯁꯥꯗ꯭ꯔꯤꯉꯩꯗ ꯉꯥꯄ꯭ꯔꯨꯝ ꯐꯥꯎꯔꯁꯦ, ꯑꯗꯨꯒ ꯅꯨꯡꯁꯥ ꯁꯥꯔꯛꯑꯀꯥꯟꯗ ꯄꯣꯊꯥꯅꯕ꯫ ꯍꯣꯏ, ꯍꯣꯏ, ꯂꯥꯛꯑꯣ꯫" ꯊꯣꯏꯅꯨꯅ, "ꯏꯁꯨꯆꯥ, ꯅꯣꯏꯕꯨ ꯅꯆꯦ ꯅꯨꯄꯥꯔ ꯅꯨꯄꯤꯔ ꯈꯪꯗꯕꯤꯁꯤꯒ ꯄꯨꯜꯂꯤꯗꯨꯕꯨ ꯅꯨꯡꯉꯥꯏꯕ꯭ꯔꯣ?" ꯊꯣꯏꯅꯥꯎꯅ, "ꯅꯨꯡꯉꯥꯏ꯫ ꯏꯆꯦ ꯂꯩꯕꯒꯤ ꯑꯩꯈꯣꯏꯗꯤ ꯆꯥꯎꯊꯣꯛꯆꯩꯅꯤꯗ꯫ ꯃꯤ ꯐꯠꯇꯕꯒꯁꯦ ꯏꯆꯦꯗꯤ ꯍꯦꯛꯇ ꯐꯨꯏ, ꯌꯥꯝ ꯀꯟꯖꯥꯠꯅꯤ꯫ ꯅꯨꯡꯊꯤꯜ ꯅꯨꯡꯊꯤꯜ ꯑꯩꯈꯣꯏꯗꯤ ꯏꯆꯦꯅ ꯐꯨꯅꯕꯁꯨ ꯇꯝꯃꯤ, ꯃꯤ ꯐꯠꯇꯕꯗꯒꯤ ꯏꯁꯥ ꯉꯥꯛꯊꯣꯛꯅꯕ꯫ ꯍꯩꯃ, ꯍꯩꯃ, ꯏꯁꯨ ꯃꯤ ꯃꯥꯟꯗꯕ ꯅꯣꯏꯗ ꯏꯆꯥ ꯅꯨꯄꯤꯔ ꯅꯨꯄꯥꯔ ꯈꯪꯗꯕꯁꯤꯅ ꯐꯨꯅꯕꯒ ꯇꯝꯕꯤꯔꯤꯕ? ꯑꯗꯨꯗꯤ ꯏꯄꯨꯒꯤ ꯃꯥꯡꯗ ꯑꯃꯨꯛꯇ ꯇꯧꯔꯛꯎ, ꯏꯄꯨ ꯌꯦꯡꯒꯦ꯫" "ꯑꯁ, ꯄꯥꯕꯒꯤ ꯍꯧꯅꯕꯤ ꯈꯥꯏꯗꯅ ꯂꯩꯕꯗꯣ ꯇꯧꯔꯅꯨꯀꯣ꯫" ꯃꯆꯥꯅ ꯍꯥꯏꯕꯒ ꯇꯥꯕꯤꯗꯦ꯫ ꯊꯦꯝꯕꯨꯡꯒ ꯊꯣꯏꯅꯥꯎꯒ ꯑꯅꯤꯗꯨ ꯐꯨꯅꯍꯜꯂꯤ꯫ "ꯅꯕꯥꯅꯤ ꯁꯣꯛꯅꯕ ꯐꯨꯅꯕꯗꯤ ꯌꯥꯗꯦꯀꯣ꯫ ꯇꯧꯔꯣ, ꯇꯧꯔꯣ꯫ ꯏꯄꯨ ꯃꯈꯥꯁꯤꯗ ꯍꯦꯛꯇ ꯐꯝꯂꯒ ꯌꯦꯡꯂꯒꯦ꯫" ꯑꯉꯥꯡ ꯑꯅꯤꯗꯨ ꯌꯥꯝ ꯃꯑꯣꯡ ꯃꯥꯟꯅꯒ ꯆꯣꯡ ꯆꯣꯡꯗꯅ ꯑꯃꯅ ꯈꯨꯠ ꯊꯥꯔꯛꯄꯗ ꯑꯃꯅ ꯁꯠꯀ ꯉꯥꯛꯊꯣꯛꯏ꯫ ꯃꯈꯣꯡꯅ ꯀꯥꯎꯔꯛꯀꯦ ꯇꯧꯕꯗꯁꯨ ꯁꯠ ꯁꯠꯀ ꯉꯥꯛꯊꯣꯛꯏ꯫ ꯃꯇꯧꯗꯨꯗ ꯑꯆꯧꯕ ꯈꯨꯕꯥꯛꯀ ꯈꯨꯔꯒ ꯌꯥꯝ ꯅꯨꯡꯉꯥꯏꯕ ꯀꯨꯝꯍꯩ ꯑꯃꯗꯧꯅ ꯌꯦꯡꯖꯔꯤ ꯅꯤꯡꯊꯤ ꯏꯁꯧ ꯂꯥꯡꯗꯨꯅ꯫ "ꯊꯦꯝꯕꯨꯡ, ꯊꯣꯏꯅꯥꯎ, ꯅꯕꯥꯅꯤ ꯑꯩꯈꯣꯏ ꯄꯥꯕꯒ ꯂꯩꯍꯧꯔꯣꯀꯣ꯫ ꯊꯦꯝꯕꯤꯒ ꯑꯩꯈꯣꯏꯅꯤ ꯆꯠꯂꯝꯃꯒꯦ꯫ ꯅꯄꯨ ꯁꯣꯅꯣ ꯆꯨꯕꯁꯤꯒꯤ ꯃꯃꯥꯡꯗ ꯐꯤꯡ ꯐꯥꯡ ꯐꯤꯡ ꯐꯥꯡ ꯆꯣꯡꯗꯨꯅ ꯂꯩꯍꯧꯔꯣꯀꯣ꯫ ꯆꯠꯂꯦ꯫" ꯁꯤ ꯍꯥꯏꯗꯨꯅ ꯅꯤꯡꯊꯤ ꯀꯣꯟ ꯑꯃ ꯄꯥꯏꯗꯨꯅ ꯆꯠꯄ ꯍꯧꯈꯤ꯫ ꯃꯇꯧꯗꯨꯗ ꯑꯉꯥꯡ ꯑꯅꯤꯗꯨ ꯄꯥꯈꯠꯅ, "ꯏꯄꯨ, ꯀꯣꯟꯅ ꯑꯃꯨꯛ ꯐꯨꯅꯔꯒꯦ, ꯑꯩꯈꯣꯏ ꯆꯠꯂꯒꯦ" ꯍꯥꯏꯔꯝꯗꯨꯅ ꯁꯦꯠꯂꯤꯕ ꯀꯣꯝꯊꯔꯛꯂꯕ ꯈꯣꯡꯒ꯭ꯔꯥꯎꯗꯨ ꯄꯥꯏꯗꯨꯅ ꯆꯦꯟꯈꯤ꯫ ꯑꯃꯅ ꯃꯅꯞ ꯊꯨꯠ ꯊꯨꯠ ꯇꯧꯕ ꯃꯈꯩ, "ꯏꯆꯦ, ꯉꯥꯏꯈꯨꯑꯣ!" ꯍꯥꯏꯔꯒ ꯇꯥꯟꯅꯈꯤ꯫ ꯃꯇꯧꯗꯨꯗ ꯑꯆꯧꯕꯅ, "ꯌꯦꯡꯕꯕꯨ ꯍꯩꯔꯗꯤ ꯀꯨꯝꯍꯩꯒꯤ ꯀꯨꯝꯍꯩ ꯉꯥꯛꯇꯅꯤ ꯍꯥꯏꯕꯗꯨꯅꯤ ꯃꯃꯥ ꯅꯪ꯫ ꯅꯍꯥꯟꯈꯩ ꯑꯩꯗꯤ ꯀꯨꯝꯍꯩ ꯌꯦꯡꯕ ꯍꯩꯇꯕ ꯍꯅꯨꯕ ꯑꯣꯏꯔꯝꯃꯤꯗꯅ꯫" "ꯂꯥꯏꯃ ꯇꯟꯖꯈ꯭ꯔꯦꯗ ꯍꯅꯨꯕ꯫ ꯅꯆꯥꯅꯨꯄꯤꯁꯦ ꯃꯈꯣꯏ ꯍꯅꯨꯕꯅꯁꯨ ꯈꯔ ꯍꯥꯏꯕꯤꯌꯨ꯫ ꯍꯌꯦꯡꯋꯥꯏ ꯃꯤꯒꯤ ꯃꯌꯨꯝꯗ ꯂꯩꯈ꯭ꯔꯀꯥꯟꯗ ꯀꯝꯗꯧꯗꯣꯏꯅꯣ ꯈꯪꯗꯦ, ꯅꯆꯥꯒꯤ ꯃꯤꯍꯨꯜ ꯁꯛꯇꯥꯁꯤꯒ꯫" "ꯀꯔꯤꯅꯣ ꯃꯃꯥ, ꯌꯨꯝ ꯑꯁꯦ ꯅꯆꯥꯒꯤ꯫ ꯌꯨꯝꯁꯤꯗ ꯂꯩꯇꯅ ꯀꯅꯥꯒꯤꯗ ꯂꯩꯍꯟꯒꯦ ꯍꯥꯏꯔꯤꯕꯅꯣ? ꯉꯁꯥꯏꯅ ꯅꯆꯥꯁꯤ ꯂꯩꯕꯒꯤꯅꯤ ꯑꯩꯈꯣꯏꯅ ꯑꯁꯨꯝꯅ ꯂꯩꯔꯤꯁꯤ ꯍꯦꯛ ꯍꯥꯏꯕ꯫ ꯃꯆꯥꯅꯨꯄꯤ ꯑꯁꯤꯅ ꯌꯨꯝꯗꯒꯤ ꯊꯣꯛꯈ꯭ꯔꯒꯅ ꯍꯅꯨꯕ ꯑꯩꯅ ꯈꯔ ꯍꯥꯏꯕꯤꯌꯨ ꯑꯃꯨꯛ ꯍꯥꯏꯕ꯫ ꯑꯑꯣꯟ ꯑꯑꯣꯟ ꯆꯥꯕꯤ ꯍꯅꯨꯕꯤꯁꯤꯗꯤ꯫" "ꯅꯆꯥꯁꯦ ꯅꯨꯄꯤꯅꯦ, ꯅꯨꯄꯤ꯫ ꯌꯨꯝꯁꯤꯗ ꯅꯆꯥꯅꯨꯄꯤꯁꯤꯅ ꯂꯩꯒꯦꯅ ꯂꯩꯔꯕꯗ ꯀꯌꯥꯝ ꯀꯨꯏꯅ ꯂꯩꯗꯧꯔꯤꯒꯦ? ꯅꯣꯡꯃ ꯅꯠꯇ꯭ꯔꯒ ꯅꯣꯡꯃ ꯁꯥꯒꯩ ꯑꯣꯟꯒꯦ ꯍꯥꯏꯔꯛꯀꯅꯤ꯫" "ꯏꯁ, ꯅꯪꯗꯤ ꯅꯆꯥꯁꯤ ꯃꯌꯨꯝ ꯄꯥꯜꯍꯟꯅꯤꯡ ꯄꯥꯜꯍꯟꯅꯤꯡ ꯂꯩꯔꯤꯕꯣꯏꯔꯦ꯫ ꯀꯩꯗꯧꯒꯦ ꯍꯥꯏꯕꯅꯣ? ꯅꯆꯥꯅꯨꯄꯤꯁꯤ ꯃꯌꯨꯝ ꯄꯥꯜꯍꯜꯂꯔꯣꯏ꯫ ꯀꯩꯗꯧꯒꯦꯒꯦ ꯍꯅꯨꯕꯤꯅ?" "ꯃꯁꯤ ꯍꯅꯨꯕꯁꯤ ꯄꯦꯡ ꯆꯣꯏꯔꯕ꯭ꯔꯥ ꯀꯩꯅꯣꯝ ꯇꯧꯔꯦꯅꯦ꯫ ꯅꯇꯣꯝꯇ ꯉꯥꯡꯍꯧꯔꯣ ꯍꯅꯨꯕ ꯅꯪ꯫" "ꯍꯩꯃꯥ, ꯉꯥꯏꯈꯣꯅꯦ ꯅꯨꯄꯤ, ꯈꯗ꯭ꯔꯛ ꯇꯧꯁꯤꯟꯅꯔꯒ ꯊꯕꯛ ꯂꯩꯊꯣꯛꯄ ꯌꯥꯝ ꯍꯩꯕ꯭ꯔꯥ ꯍꯥꯏꯕꯨ? ꯍꯅꯨꯕꯤ ꯅꯪ ꯂꯤꯆꯩꯅ ꯁꯥꯟꯗꯔꯛꯀꯅꯤꯍꯦ꯫ ꯏꯁ, ꯆꯪꯈ꯭ꯔꯦꯅꯦ ꯃꯁꯥꯁꯤ ꯅꯣꯝ ꯅꯣꯝꯗꯅ꯫" ꯁꯣꯝꯗꯅ ꯑꯉꯥꯡꯁꯤꯡꯗꯨꯒ ꯉꯥꯄ꯭ꯔꯨꯝ ꯐꯥꯔꯨꯔꯒ ꯍꯜꯂꯛꯄꯒꯤ ꯂꯝꯕꯤꯗꯅꯤ꯫ ꯅꯤꯡꯊꯦꯝꯅ, "ꯏꯕꯨꯡꯉꯣ, ꯋꯥ ꯑꯝꯇ ꯍꯪꯖꯒꯦ꯫" ꯍꯩꯃꯥ, ꯇꯥꯗ ꯃꯥꯜꯂꯦ꯫ "ꯃꯥꯡꯗ ꯆꯠꯂꯤꯕ ꯏꯕꯨꯡꯉꯣ, ꯀꯔꯤꯒꯨꯝꯕ ꯑꯝꯇ ꯍꯪꯖꯒꯦ꯫" "ꯅꯣꯏ ꯄꯥꯖꯤꯒꯤ ꯏꯕꯨꯡꯉꯣꯔꯣ, ꯍꯥ? ꯀꯩꯅꯣꯝꯇ ꯍꯪꯖꯒꯦ ꯍꯥꯏꯔꯦ ꯌꯥꯔꯦ꯫ ꯅꯃꯤꯠꯇꯨꯗ ꯃꯤꯁꯤꯡꯁꯦ ꯏꯕꯨꯡꯉꯣ ꯉꯥꯛꯇ ꯑꯣꯏꯅ ꯎꯕ꯭ꯔꯣ? ꯏꯕꯨꯡꯉꯣ ꯉꯥꯛꯇ ꯎꯕ꯭ꯔꯕ?" ꯁꯦꯠꯂꯤꯕ ꯐꯤꯖꯣꯜꯗꯨꯒ ꯉꯥꯡꯊꯣꯔꯛꯂꯤꯕ ꯈꯣꯟꯗꯥꯗꯨꯗ ꯅꯤꯡꯊꯦꯝ ꯉꯛꯅ, "ꯑꯥꯏ, ꯅꯨꯄꯤꯔꯣ? ꯁꯥꯎꯅꯨꯀꯣ꯫ ꯇꯨꯡꯗꯒꯤ ꯌꯦꯡꯕꯗ ꯅꯨꯄꯥ ꯃꯥꯟꯕꯗꯨꯗ ꯑꯉꯥꯡ ꯃꯔꯛꯇ ꯅꯨꯄꯥ ꯃꯥꯟꯕꯤ ꯅꯨꯄꯤ ꯌꯥꯎꯔꯝꯅꯤꯗꯤ ꯈꯜꯂꯨꯗꯕ꯫" ꯊꯦꯝꯕꯤꯅ, "ꯑꯩꯁꯨ ꯏꯕꯨꯡꯉꯣꯅꯦ ꯍꯥꯏꯒꯦ ꯍꯥꯏꯔꯣ, ꯃꯁꯛ ꯐꯖꯕ ꯄꯥꯈꯪ?" ꯊꯦꯝꯕꯨꯡꯅ, "ꯄꯥꯈꯪ ꯃꯁꯛ ꯐꯖꯕꯅ ꯁꯣꯏꯖꯤꯟꯅꯔꯒ ꯑꯩꯈꯣꯏ ꯑꯉꯝꯕꯤꯒ ꯋꯥꯔꯤ ꯁꯥꯟꯅꯅꯕ ꯍꯣꯠꯅꯕ ꯃꯥꯟꯗ꯭ꯔꯣ?" ꯊꯣꯏꯅꯥꯎꯅ, "ꯊꯦꯝꯕꯨꯡ, ꯅꯪ ꯍꯥꯏꯗꯨ ꯆꯨꯝꯗꯣꯏꯅꯤ꯫ ꯑꯁ, ꯅꯪꯁꯦ ꯋꯥꯈꯜ ꯁꯥꯊꯤꯅ ꯂꯩꯍꯦ꯫" "ꯑꯗꯨꯕꯨꯗꯤ ꯊꯦꯝꯕꯨꯡꯅꯤꯗꯅ꯫" ꯅꯤꯡꯊꯦꯝ ꯑꯉꯥꯡꯁꯤꯡꯗꯨꯒꯤ ꯃꯇꯧꯗꯨꯗ ꯃꯥꯅ ꯂꯥꯛꯂꯤꯁꯤ ꯀꯔꯤꯒꯤ ꯂꯥꯛꯂꯤꯕꯅꯣ ꯍꯥꯏꯕꯒ ꯀꯥꯎꯊꯣꯛꯅ ꯑꯉꯥꯡꯁꯤꯡꯗꯨꯗ ꯌꯦꯡꯗꯨꯅ ꯂꯩ꯫ ꯅꯤꯡꯊꯤꯅ, "ꯀꯩꯅꯣ, ꯅꯌꯥꯗ ꯍꯌꯤꯡ ꯆꯪꯕ ꯀꯥꯎꯕ ꯃꯈꯩ ꯀꯥꯊꯣꯛꯇꯅ ꯂꯩꯗꯨꯕꯣ? ꯅꯪꯕꯨ ꯀꯔꯝꯕ ꯑꯉꯥꯎꯕꯅꯣ? ꯑꯩꯈꯣꯏ ꯈꯨꯜꯁꯤꯗꯩꯗꯤ ꯃꯥꯟꯗꯦ꯫ ꯁꯠ ꯁꯠ ꯍꯪꯉꯣ, ꯅꯪꯅ ꯍꯪꯒꯦ ꯍꯥꯏꯗꯣ꯫" "ꯀꯩꯒꯤꯅꯣ ꯅꯨꯄꯤ ꯅꯪꯅ ꯅꯨꯄꯥ ꯃꯥꯟꯈꯩ ꯂꯩꯔꯤꯗꯨꯕꯣ? ꯅꯨꯄꯥ ꯃꯥꯟꯖꯔꯁꯨ ꯀꯩꯒꯤꯅꯣ ꯈꯪꯗꯦ, ꯑꯩꯒꯤ ꯊꯃꯣꯏꯁꯤꯅ ꯍꯥꯏꯐꯝ ꯈꯪꯗꯕ ꯏꯍꯨꯜ ꯑꯃ ꯐꯥꯎꯔꯤꯁꯦ꯫ ꯂꯩꯈꯣꯝꯁꯤꯡꯗꯨꯅꯁꯨ ꯍꯦꯟꯅ ꯔꯥꯁꯤ ꯍꯥꯞꯄꯒꯨꯝ ꯇꯧꯏ꯫ ꯀꯔꯤ ꯃꯤꯅꯣ ꯁꯤꯕꯣ? ꯃꯇꯣꯝꯇ ꯅꯣꯛꯐꯦꯠ ꯅꯣꯛꯐꯦꯠꯀ ꯇꯧꯔꯒ ꯃꯨꯔꯨꯝ ꯃꯨꯔꯨꯝꯒ ꯁꯣꯟꯗꯅ ꯈꯪꯉꯤꯅ ꯂꯦꯞꯅ ꯂꯦꯞꯅ ꯃꯣꯟꯗ꯭ꯔꯪ ꯌꯥꯝ ꯁꯥꯟꯅꯅꯤꯡꯉꯗꯤ꯫" ꯁꯤ ꯍꯥꯏꯗꯨꯅ ꯅꯨꯡ ꯃꯆꯥ ꯑꯃ ꯈꯨꯜꯂꯒ ꯃꯔꯥꯏꯕꯛ ꯆꯞ ꯆꯥꯅ ꯊꯣꯝꯃꯤ꯫ ꯅꯤꯡꯊꯦꯝꯁꯨ ꯈꯪꯗꯨꯅ, "ꯑꯌꯣ, ꯀꯅꯥ?" "ꯑꯩꯅꯤꯅꯦ, ꯑꯩꯅꯤꯅꯦ, ꯑꯩꯅꯅꯤꯅꯦ꯫ ꯍꯪꯉꯣꯏꯗꯕ ꯑꯣꯏꯔꯗꯤ ꯃꯇꯝ ꯃꯥꯡꯍꯜꯂꯅꯨ, ꯑꯩꯈꯣꯏ ꯆꯠꯂꯒꯦ꯫" "ꯈꯨꯜꯁꯤꯗ ꯂꯩꯕ ꯑꯃꯥꯏꯕ ꯃꯃꯤꯡꯅ ꯇꯣꯂꯨꯃꯨ ꯍꯣꯏꯒꯤ ꯌꯨꯝꯁꯤꯕꯨ?" ꯊꯦꯝꯕꯤꯅ, "ꯏꯁ, ꯉꯁꯥꯏꯗꯩ ꯃꯁꯛ ꯐꯖꯕ ꯄꯥꯈꯪꯅ ꯎꯆꯨꯛ ꯁꯥꯔꯒ ꯂꯦꯞꯄꯤꯗꯨꯗꯤ ꯏꯄꯨ ꯃꯥꯏꯕꯒꯤ ꯌꯨꯝ ꯍꯪꯕꯩ ꯑꯣꯏꯔꯦ꯫ ꯇꯨ, ꯑꯁꯤꯗ ꯎꯔꯤꯕ ꯂꯝꯕꯤꯁꯤꯗ ꯆꯠꯂꯣ, ꯑꯗꯨꯒ ꯀꯣꯟꯊꯣꯡ ꯃꯔꯤꯁꯨꯕꯗꯣ ꯏꯄꯨ ꯍꯣꯏꯒꯤꯅꯤ꯫" ꯑꯁꯤ ꯍꯥꯏꯔꯝꯂꯒ ꯅꯤꯡꯊꯤꯍꯣꯏꯒꯤ ꯀꯥꯡꯕꯨꯗꯨ ꯆꯠꯄ ꯍꯧꯏ꯫ ꯑꯗꯨꯕꯨ ꯅꯤꯡꯊꯦꯝꯗꯤ ꯃꯤꯠꯐꯝ ꯍꯣꯡꯗ ꯅꯨꯄꯤꯗꯨꯗ ꯃꯃꯤꯠ ꯀꯨꯞꯇ ꯌꯦꯡꯗꯨꯅ ꯑꯗꯨꯃꯛ ꯂꯩꯍꯧꯏ꯫ ꯊꯦꯝꯕꯤꯅ, "ꯏꯆꯦ ꯑꯉꯝꯕꯤ, ꯑꯁꯤ ꯅꯨꯄꯥꯁꯦ ꯏꯆꯦ ꯄꯥꯝ ꯃꯥꯜꯂꯤꯉꯣ꯫" ꯊꯦꯝꯕꯨꯡ, "ꯑꯗꯨꯅꯦ ꯍꯥꯏꯁꯦ, ꯑꯩꯈꯣꯏ ꯆꯠꯄ ꯃꯥꯏꯀꯩꯁꯤꯗ ꯑꯗꯨꯝ ꯌꯦꯡꯗꯅ ꯂꯩꯍꯧꯔꯤ꯫" ꯊꯦꯝꯕꯤꯅ, "ꯏꯁ, ꯑꯉꯥꯡꯅ ꯏꯔꯥꯡꯒ ꯇꯧꯗꯅ ꯐꯨꯊꯔꯛꯀꯅꯤ꯫" "ꯑꯩꯈꯣꯏꯅ ꯀꯥꯏꯗ ꯏꯔꯥꯡ ꯇꯧꯔꯦ? ꯊꯦꯝꯕꯤ ꯍꯥꯏꯕꯤ, ꯆꯥꯎꯍꯦꯟꯗꯕꯤ, ꯏꯅꯦ ꯈꯣꯡꯒꯨꯟꯅꯦ ꯇꯧꯕꯤ꯫" "ꯏꯁ, ꯀꯌꯥꯗ ꯎꯁꯤꯠꯇ꯭ꯔꯤꯅꯤ ꯌꯦꯡꯉꯨꯅꯦ꯫ ꯑꯩꯕꯨ ꯏꯅꯦ ꯔꯥꯁꯤꯗꯧꯅ ꯈꯨꯃꯨ ꯊꯣꯛꯀꯅꯤ, ꯃꯥꯗꯧꯅ ꯑꯩꯁꯨ ꯂꯩꯁꯥꯕꯤ ꯑꯔꯤꯕꯤ ꯑꯣꯏꯅꯤ ꯁꯤꯅꯤꯅꯦ ꯍꯥ? ꯇꯤꯟꯅꯔꯒ ꯂꯣꯏꯅꯔꯒ ꯑꯗꯨꯝ ꯍꯦꯛꯇ ꯑꯩꯕꯨ ꯎꯁꯤꯠꯇꯕ꯫" ꯅꯤꯡꯊꯤꯅ, "ꯅꯣꯏꯀꯣ ꯉꯁꯤ ꯑꯋꯥꯏ ꯑꯈꯨꯝ ꯌꯥꯝ ꯇꯧꯅꯕ꯭ꯔꯕꯨ ꯑꯃꯃꯝ ꯄꯥꯏꯔ ꯄꯥꯏꯔꯒ ꯂꯪꯅꯍꯟꯖꯅꯤ꯫ ꯅꯠꯇ꯭ꯔꯒ ꯑꯩꯅ ꯑꯃꯨꯛꯇ ꯁꯨꯄꯥꯏ ꯄꯥꯏꯔꯒ ꯂꯪꯉꯨꯔꯣ?" ꯊꯦꯝꯕꯤꯅ, "ꯉꯝꯁꯨ ꯉꯝꯃꯣꯏꯗꯕꯗ ꯌꯥꯝ ꯁꯥꯊꯤꯕꯤꯒꯁꯨ ꯁꯥꯏ꯫" ꯁꯤ ꯍꯥꯏꯗꯨꯅ ꯅꯤꯡꯊꯤꯗ ꯌꯦꯡꯈꯠꯂꯛꯄꯗ ꯃꯃꯤꯠ ꯈꯥꯅ ꯃꯉꯣꯟꯗ ꯌꯦꯡꯂꯝꯕꯗꯨꯗ ꯈꯪꯅ, "ꯑꯦ, ꯏꯆꯦ, ꯑꯩꯅ ꯍꯥꯏꯗꯤ ꯌꯥꯔꯦ, ꯃꯈꯥ ꯇꯥꯔꯛꯀꯅꯨ꯫ ꯁꯦ, ꯉꯥꯄ꯭ꯔꯨꯝꯁꯦ ꯅꯣꯏ ꯑꯍꯨꯝ ꯌꯦꯟꯅꯔꯣ꯫" ꯑꯁꯨꯝꯅ ꯑꯉꯥꯡꯁꯤꯡꯗꯨꯒ ꯍꯔꯥꯎ ꯍꯔꯥꯎ ꯑꯁꯨꯝ ꯂꯥꯛꯄꯗ ꯈꯨꯜ ꯑꯗꯨꯒꯤ ꯃꯊꯣꯡ ꯍꯨꯛꯇꯕ ꯆꯥꯏꯕ ꯑꯃꯗꯤ ꯑꯃꯨ ꯑꯅꯤꯗꯨꯅ ꯅꯤꯡꯊꯤꯍꯣꯏꯒꯤ ꯂꯝꯕꯤ ꯊꯠꯇꯨꯅ ꯆꯥꯏꯕꯅ, "ꯅꯨꯄꯥꯔ ꯅꯨꯄꯤꯔ ꯈꯪꯗꯕꯤ, ꯅꯪꯕꯨ ꯀꯌꯥꯝ ꯀꯨꯏꯅ ꯑꯉꯥꯡ ꯁꯣꯏꯍꯥꯁꯤꯡꯁꯤꯒ ꯄꯨꯜꯂꯒ ꯅꯨꯄꯥ ꯃꯥꯜꯂꯒ ꯂꯩꯈꯤꯒꯦ ꯍꯥꯏꯕꯅꯣ? ꯑꯩꯒꯤ ꯁꯪꯒꯥꯏꯗ ꯅꯨꯡꯉꯥꯏꯅ ꯆꯥꯅꯤꯡꯕꯗ ꯆꯥꯗꯅ ꯂꯩꯖꯔꯨ ꯂꯥꯎꯅꯦ ꯅꯪꯕꯣ꯫" ꯑꯃꯨꯅ, "ꯈꯜꯂꯨ ꯈꯜꯂꯨ, ꯃꯨꯟꯅ ꯋꯥꯈꯜ ꯇꯧꯖꯍꯧ꯫ ꯁꯦꯜꯅ ꯉꯝꯗꯕ ꯀꯔꯤꯝꯇ ꯂꯩꯇꯕꯅꯦ꯫ ꯇꯧꯔꯤꯁꯤ ꯌꯦꯡꯉꯨꯅꯦ, ꯂꯩꯈꯣꯝꯒ ꯏꯇꯩ ꯇꯩꯈꯩ꯫ ꯁꯤ ꯐꯥꯎꯕ ꯐꯖꯕ ꯃꯥꯡꯗꯦ꯫ ꯑꯁꯤꯗ ꯅꯨꯄꯤꯒꯤ ꯐꯤꯖꯣꯜꯒ ꯁꯦꯠꯂꯛꯑꯗꯤ ꯑꯩꯈꯣꯏ ꯁꯥꯏꯕꯨꯗꯤ ꯂꯣꯡꯀꯦꯟ ꯀꯦꯟꯕꯩ ꯋꯥꯅꯤꯅꯦ ꯍꯥ꯫ ꯍꯦ ꯍꯦ, ꯀꯔꯤꯅꯣ ꯅꯤꯡꯊꯤ, ꯊꯩꯔꯒ ꯆꯠꯅꯕ ꯇꯧꯔꯤꯗꯨꯕꯣ? ꯍꯥ, ꯉꯥꯎꯔꯕꯣ ꯅꯪꯕꯣ?" "ꯋꯥꯗꯣ ꯉꯥꯡꯗ꯭ꯔꯤꯀꯥꯟꯗ ꯅꯁꯥꯒꯤ ꯐꯤꯕꯝꯗꯣ ꯍꯥꯟꯅ ꯌꯦꯡꯂꯒꯅꯦ ꯉꯥꯡꯉꯨ ꯋꯥꯗꯣ꯫ ꯃꯤ ꯈꯨꯗꯤꯡ ꯁꯦꯜꯅ ꯂꯩꯕ ꯌꯥꯅꯤ ꯈꯜꯂꯤꯕ ꯇꯥ ꯁꯥꯏꯕ ꯑꯃꯗꯤ ꯇꯥ ꯑꯃꯨꯒꯤ ꯀꯣꯛꯇꯣ ꯊꯨꯒꯥꯏꯗꯕ ꯌꯥꯔꯔꯣꯏ꯫ ꯍꯣꯏ, ꯑꯌꯥꯕꯁꯨ ꯂꯩꯔꯝꯒꯅꯤ꯫ ꯑꯌꯥꯕꯗꯣ ꯑꯣꯏꯅ ꯊꯤꯕꯤꯔꯨꯔꯣ꯫ ꯑꯗꯨꯒ ꯑꯁꯤꯃꯁꯨ ꯈꯪꯕꯤꯌꯨ, ꯁꯦꯜꯅ ꯑꯩꯒꯤ ꯄꯨꯟꯁꯤ ꯃꯥꯏꯀꯩꯁꯦ ꯄꯨꯍꯟꯒꯗꯕ ꯅꯤꯡꯊꯤ ꯅꯠꯇꯦ꯫" ꯑꯃꯨꯅ, "ꯁꯤꯌꯥ, ꯌꯥꯝ ꯁꯦꯜ ꯊꯨꯝ ꯋꯥꯠꯇ ꯄꯥꯗꯕ ꯏꯃꯨꯡꯗꯒꯤ ꯍꯧꯔꯛꯄ ꯃꯆꯥ ꯃꯁꯨꯁꯤ ꯃꯉꯥꯏ ꯈꯣꯟꯗꯥꯗꯤ꯫ ꯅꯄꯥ ꯅꯃꯥ ꯑꯅꯤꯅ ꯏꯪꯈꯣꯜ ꯇꯦꯛ ꯇꯦꯛ ꯁꯨꯔꯒ ꯅꯣꯡꯃꯒꯤ ꯅꯊꯤꯕꯣꯡ ꯆꯔꯥ ꯍꯤꯡꯂꯤꯕ ꯅꯣꯏꯅꯁꯨ꯫ ꯏꯁꯥꯒꯤ ꯍꯨꯃꯥꯡ ꯃꯃꯜꯅ ꯆꯥꯖꯕ, ꯍꯤꯡꯖꯔꯤꯕ꯫ ꯑꯗꯨꯒ ꯁꯣꯝ ꯑꯃꯨꯅ ꯃꯤꯒꯤ ꯂꯨꯈꯥꯛ ꯆꯥꯕ, ꯃꯄꯨꯅ ꯄꯤꯖꯔꯛꯄ ꯍꯨꯏꯒꯨꯝꯕ꯫ ꯌꯥꯝ ꯈꯦꯠꯅꯩ꯫" ꯁꯤ ꯍꯥꯏꯗꯨꯅ ꯆꯠꯄ ꯍꯧꯏ ꯅꯤꯡꯊꯤ꯫ ꯑꯃꯨ ꯅꯤꯡꯊꯤꯒꯤ ꯎꯁꯤꯠꯇꯕ ꯈꯣꯟꯗꯥꯗꯨꯗ ꯁꯥꯎꯅꯤꯡꯗꯨꯅ ꯇꯨꯡꯗꯒꯤ ꯅꯤꯡꯊꯤꯒꯤ ꯇꯦꯟꯇꯛ ꯇꯧꯕ ꯉꯛꯁꯝ ꯌꯧꯅ ꯁꯥꯡꯅ ꯊꯥꯔꯤꯕ ꯁꯝ ꯑꯗꯨꯗ ꯃꯈꯨꯠ ꯑꯆꯧꯕꯗꯨꯅ ꯄꯥꯏꯁꯤꯜꯂꯛꯂꯝꯃꯤ꯫ ꯈꯪꯍꯧꯗꯅ ꯇꯧꯔꯛꯄꯅꯤ ꯅꯤꯡꯊꯤ ꯆꯩꯅꯥ ꯐꯥꯎꯗꯨꯅ꯫ "ꯅꯨꯄꯤ ꯑꯉꯥꯡꯗ ꯎꯁꯤꯠ ꯊꯑꯣꯏꯗꯕ, ꯅꯈꯣꯏꯅ ꯍꯥꯏꯔꯤꯈꯩ ꯌꯥꯔꯒ ꯈꯣꯡꯌꯥꯒꯤ ꯎꯐꯨꯜꯒꯨꯝꯅ ꯈꯟꯕ, ꯃꯗꯨꯗꯤ ꯅꯤꯡꯊꯤ ꯑꯩꯉꯣꯟꯗꯗꯤ ꯈꯛ ꯌꯥꯔꯣꯏ꯫" ꯁꯤ ꯍꯥꯏꯗꯨꯅ ꯅꯤꯡꯊꯤ ꯃꯁꯝ ꯄꯥꯏꯔꯛꯂꯤꯕ ꯑꯃꯨꯒꯤ ꯃꯈꯨꯠ ꯑꯗꯨ ꯂꯥꯝꯗꯨꯅ ꯂꯩꯊꯦꯛꯂꯝꯃꯤ꯫ ꯅꯤꯡꯊꯤ ꯊꯥꯏꯅ ꯃꯄꯨ ꯂꯩꯔꯤꯉꯩ ꯃꯇꯝꯗ ꯃꯁꯥ ꯉꯥꯛꯊꯣꯛꯆꯅꯕ ꯊꯧꯑꯣꯡ ꯀꯌꯥ ꯃꯁꯨꯗ ꯇꯥꯛꯄꯤꯔꯝꯃꯤ꯫ ꯑꯗꯨꯅꯁꯨ ꯅꯤꯡꯊꯤꯅ ꯀꯅꯥꯕꯨꯁꯨ ꯀꯤꯗ ꯅꯨꯄꯤꯅꯤ ꯍꯥꯏꯗꯨꯅ ꯇꯣꯟꯊꯅ ꯂꯩꯔꯝꯗꯦ꯫ ꯑꯃꯨ ꯆꯩꯅꯥ ꯑꯗꯨꯅ, "ꯑꯌꯣ, ꯑꯁ, ꯅꯨꯄꯤꯅ ꯈꯨꯠ ꯂꯩꯊꯦꯔꯛꯄꯁꯤꯁꯨ ꯅꯥꯏꯅꯦ꯫ ꯏꯇꯥꯎ, ꯀꯩꯅꯣ, ꯅꯪꯒꯤ ꯅꯨꯄꯤ ꯌꯥꯔꯛꯅꯕ ꯍꯣꯠꯅꯕꯗ ꯋꯥ ꯉꯥꯡꯂꯨꯕꯒꯤ ꯅꯨꯄꯤꯁꯤꯅ ꯑꯩꯒꯤ ꯈꯨꯠ ꯂꯩꯊꯦꯛꯂꯒ ꯇꯨꯃꯤꯟꯅ ꯌꯦꯡ ꯂꯩꯗꯨꯕꯨ ꯀꯩꯒꯤꯅꯣ?" ꯆꯥꯏꯕꯁꯨ ꯅꯤꯡꯊꯤꯒꯤ ꯃꯅꯥꯛ ꯆꯪꯁꯤꯟꯒꯦ ꯍꯥꯏꯅ ꯍꯦꯛ ꯇꯧꯔꯛꯄꯒ ꯊꯦꯝꯕꯨꯡ, ꯊꯦꯝꯕꯤꯅꯥꯎ, ꯊꯦꯝꯕꯤ ꯃꯈꯣꯏ ꯑꯍꯨꯝꯅ ꯇꯥꯔꯝꯕ ꯅꯨꯡ ꯈꯨꯟꯗꯨꯅ ꯆꯥꯏꯕꯗ ꯄꯪꯊꯣꯝꯗ ꯊꯣꯝꯂꯛꯏ꯫ "ꯇꯧꯔꯛꯀꯅꯨꯍꯦ, ꯉꯥꯆꯤꯛ ꯃꯥꯟꯕ ꯅꯣꯏꯕꯣ! ꯅꯄꯨꯃꯛꯀꯤ ꯁꯛꯇꯥꯃꯛꯅꯦ, ꯄꯨꯜꯂꯤꯕ ꯁꯣꯏꯅꯥꯎꯁꯤꯡꯒꯤ ꯁꯛꯇꯥꯃꯛ ꯑꯣꯟꯊꯣꯛꯅ ꯃꯥꯟꯅꯖꯈ꯭ꯔꯦꯗ꯫ ꯅꯨꯄꯤꯅꯤ, ꯀꯩꯁꯨ ꯇꯧꯕ ꯉꯝꯂꯣꯏ ꯈꯜꯂꯤꯕ ꯅꯪꯒꯤ ꯇꯨꯝꯕꯥꯗꯣ ꯉꯛꯇꯕ ꯉꯝꯗꯦ꯫ ꯅꯨꯡ ꯄꯥꯟ ꯅꯥꯏꯕ ꯃꯤꯑꯣꯏꯕꯅꯤ꯫ ꯑꯗꯨꯅ ꯀꯩꯗꯧꯅꯨꯡꯗ ꯑꯃꯒ ꯑꯃꯒ ꯈꯛ ꯃꯥꯟꯅꯔꯣꯏ꯫ ꯑꯇꯣꯞꯄ ꯀꯅꯥꯗ ꯅꯣꯏꯅ ꯇꯧꯅꯤꯡꯕ, ꯉꯥꯡꯅꯤꯡꯕ ꯀꯌꯥ ꯇꯧꯔꯒ ꯅꯣꯏꯒꯤ ꯃꯈꯥꯗ ꯊꯝꯕꯗꯨꯗꯤꯅꯦ, ꯅꯤꯡꯊꯤ ꯑꯩꯉꯣꯟꯗꯗꯤ ꯈꯛ ꯌꯥꯔꯣꯏ, ꯈꯪꯉꯕ?" ꯁꯤ ꯍꯥꯏꯗꯨꯅ ꯑꯃꯨꯕꯨ ꯂꯥꯛꯇꯨꯅ ꯏꯟꯈꯤ꯫ "ꯑꯣ ꯏꯕꯦꯝꯃ, ꯈꯨꯠꯀ ꯂꯣꯏ ꯇꯦꯛꯑꯦ꯫ ꯅꯨꯄꯤ ꯍꯤꯡꯆꯥꯕꯤ ꯂꯩꯍꯧꯔꯤ ꯍꯥꯏꯁꯤ꯫" ꯆꯥꯏꯕ ꯑꯃꯗꯤ ꯑꯃꯨ ꯑꯅꯤꯗꯨ ꯆꯦꯟꯈꯤꯔꯝꯃꯤ꯫ ꯊꯦꯝꯕꯨꯡꯅ, "ꯅꯩꯁꯤꯜꯂꯦ ꯑꯩꯈꯣꯏ ꯏꯆꯦ ꯑꯉꯝꯕꯤꯅ꯫ ꯈꯪꯍꯧꯗꯦ, ꯂꯨꯈꯝꯒꯤ ꯁꯝ ꯇꯥꯞ ꯄꯥꯏꯈꯤꯕ, ꯑꯗꯩꯗꯤ ꯄꯥꯏꯔꯛꯏꯕ ꯈꯨꯠꯇꯣ ꯇꯥꯞ ꯄꯥꯏꯔꯒ ꯍꯦꯛꯇ ꯂꯩꯊꯦꯛꯏ꯫ ꯅꯨꯄꯥ ꯑꯣꯏꯕꯒꯤ ꯄꯥꯡꯒꯜꯒ ꯁ꯭ꯋꯥꯏ꯫ ꯅꯣꯏꯗ ꯍꯌꯦꯡꯋꯥꯏ ꯆꯥꯎꯔꯀꯥꯟꯗ ꯐꯠꯇꯕ ꯑꯁꯤꯒꯨꯝꯕ ꯃꯤ ꯍꯦꯛ ꯑꯣꯏꯔꯛꯄꯗ ꯑꯩꯅ ꯀꯩꯗꯧꯒꯦ ꯌꯦꯡꯉꯨ꯫ ꯅꯣꯏ ꯈꯪꯂꯕ꯭ꯔꯥ ꯑꯉꯥꯡꯁꯥ? ꯎꯍꯩ ꯄꯥꯟꯕ ꯎꯄꯥꯜꯅ ꯃꯔꯨ ꯂꯨꯛꯏ ꯍꯥꯏꯕꯗꯣ, ꯑꯗꯨꯒꯨꯝꯅ ꯅꯈꯣꯏꯁꯨ ꯑꯍꯜ ꯂꯃꯟ ꯃꯁꯛ ꯈꯪꯅ ꯊꯛ ꯈꯥ ꯅꯥꯏꯅ ꯆꯠꯀꯗꯕꯅꯤ꯫ ꯑꯩꯈꯣꯏ ꯃꯤꯑꯣꯏꯕꯁꯦ ꯆꯞ ꯃꯥꯟꯅꯩ, ꯃꯄꯥꯟ ꯊꯣꯡꯒꯤ ꯀꯨꯌꯣꯝ ꯈꯛꯇꯅꯤ ꯈꯦꯠꯅꯔꯤꯕ꯫ ꯍꯤꯡꯂꯤꯉꯩ ꯑꯉꯝ ꯑꯉꯝꯕ ꯃꯇꯦꯡ ꯄꯥꯡꯅꯗꯨꯅ ꯍꯔꯥꯎ ꯍꯔꯥꯎ ꯂꯩꯃꯤꯟꯅꯕꯗꯨꯅ ꯐꯠꯇ꯭ꯔꯣ? ꯑꯗꯨꯒ ꯌꯥꯏ ꯌꯥꯏ ꯍꯥꯏꯗꯅ ꯃꯤꯅ ꯎꯁꯤꯠꯍꯟꯗꯕꯗꯤ ꯌꯥꯔꯣꯏ꯫" ꯊꯦꯝꯕꯤꯅ, "ꯑꯁ, ꯍꯧꯔꯛꯑꯦ ꯏꯆꯦ ꯅꯤꯡꯊꯤꯒꯤ ꯋꯥ ꯉꯥꯡꯈ꯭ꯔꯗꯤ ꯂꯦꯞꯇꯕꯤꯁꯦ꯫ ꯑꯗꯣ ꯌꯨꯝ ꯌꯨꯝꯗ ꯍꯟꯅꯔꯁꯦ, ꯑꯩꯈꯣꯏ ꯆꯥꯛ ꯂꯥꯝꯃꯦꯕ꯫" "ꯍꯣꯏ, ꯍꯣꯏ, ꯐꯖ ꯐꯖꯅ ꯍꯜꯂꯣꯀꯣ, ꯑꯩꯁꯨ ꯆꯠꯂꯒꯦꯀꯣ꯫" ꯑꯁꯨꯝꯅ ꯃꯈꯣꯏꯁꯨ ꯃꯥꯒꯤ ꯃꯥꯒꯤ ꯃꯌꯨꯝꯗ ꯆꯠꯅꯈꯤꯔꯝꯃꯤ꯫ ꯑꯆꯧꯕꯅ, "ꯅꯨꯄꯤꯔ ꯅꯨꯄꯥꯔ ꯒ꯭ꯌꯥꯟ ꯇꯥꯗꯕꯤꯗꯨꯕꯨ ꯍꯜꯂꯛꯈꯤꯔꯣꯏꯗꯣꯏ ꯖꯥꯠꯂꯅꯦ? ꯃꯃꯥ ꯅꯪ, ꯑꯩꯗꯤ ꯆꯥꯛꯁꯤ ꯂꯥꯝꯃꯦꯅꯦ꯫" "ꯆꯥꯊꯣꯛꯑꯣ ꯍꯥꯏꯕꯁꯨ ꯇꯥꯗꯦꯗꯣ, ꯍꯅꯨꯕ ꯅꯪꯅ ꯇꯧꯖ ꯁꯥꯏꯁꯤꯅ꯫ ꯑꯩꯈꯣꯏ ꯑꯍꯨꯝ ꯈꯛꯇ ꯂꯩꯕ ꯏꯃꯨꯡꯁꯤꯗ ꯄꯨꯟꯅ ꯆꯥꯛ ꯆꯥꯃꯤꯟꯅꯕꯁꯦ ꯄꯥꯝꯗ꯭ꯔꯕꯅꯤꯅꯦ ꯍꯥ, ꯃꯃꯥ ꯅꯪꯒꯤꯁꯦ꯫ ꯉꯁꯤ ꯇꯣꯉꯥꯟ ꯇꯣꯉꯥꯟ ꯆꯥꯅꯅꯤꯀꯣ꯫" "ꯕꯥꯕꯥ, ꯀꯅꯥ ꯀꯅꯥꯅꯣ ꯇꯣꯉꯥꯟ ꯇꯣꯉꯥꯟ ꯆꯥꯗꯣꯏꯕꯣ?" "ꯁꯤ ꯄꯨꯝꯕ ꯏꯆꯥ ꯅꯨꯄꯤꯔ ꯅꯨꯄꯥꯔ ꯈꯪꯗꯕꯤ ꯅꯪꯅ ꯊꯣꯛꯍꯜꯂꯤꯕꯅꯤ꯫" "ꯀꯩꯅꯣ ꯑꯩꯉꯣꯟꯗ ꯑꯃꯨꯛ ꯇꯥꯏꯅꯔꯛꯏꯁꯤꯅ? ꯅꯄꯥꯁꯦ ꯉꯁꯥꯏꯗꯒꯤ ꯆꯥꯛ ꯂꯥꯝꯃꯦꯌꯦ, ꯆꯥꯊꯣꯛꯑꯣ ꯍꯥꯏꯔꯨꯕꯒꯤ ꯏꯁꯧ ꯇꯧꯔꯤꯕꯅꯤ꯫ ꯑꯩꯈꯣꯏ ꯑꯍꯨꯝꯈꯛ ꯂꯩꯔꯒ ꯄꯨꯟꯅ ꯆꯥꯛ ꯆꯥꯃꯤꯟꯅꯕ ꯄꯥꯝꯗ꯭ꯔ ꯃꯥꯜꯂꯦ, ꯑꯗꯨꯅ ꯇꯣꯉꯥꯟ ꯇꯣꯉꯥꯟ ꯆꯥꯅꯅꯤꯗꯅ ꯍꯥꯏꯔꯤꯁꯦ꯫" "ꯑꯩꯈꯣꯏ ꯄꯥꯕꯁꯤꯗꯤ ꯀꯣꯛ ꯆꯥꯊꯣꯛꯑꯝꯕ ꯌꯥꯕꯁꯤꯗ ꯄꯥꯕꯒꯤꯁꯦ ꯑꯩ ꯎꯗ꯭ꯔꯗꯤ ꯆꯥꯛ ꯆꯪꯗꯕꯩꯅꯦꯕ, ꯑꯩ ꯈꯪꯉꯤ꯫ ꯂꯥꯛꯑꯣ ꯄꯥꯕ꯫ ꯏꯃꯥ, ꯆꯥꯛ ꯊꯤꯔꯝꯃꯒꯦꯀꯣ꯫ ꯑꯗꯨꯋꯥꯏꯗ ꯆꯔꯤ ꯇꯠꯄ ꯍꯨꯏ ꯃꯥꯟꯗꯅ ꯑꯇꯨꯝꯕ ꯅꯆꯤꯟꯗꯣ ꯇꯨꯝꯊꯣꯛꯇꯅ ꯂꯩꯔꯅꯨ꯫ ꯑꯩꯁꯨ ꯈꯨꯠ ꯈꯣꯡ ꯆꯥꯝꯊꯣꯛꯎꯈꯤꯒꯦ꯫" "ꯀꯌꯥꯗꯨꯅ ꯌꯦꯡꯉꯨꯅꯦ, ꯃꯄꯥ ꯑꯩꯕꯨ ꯆꯔꯤ ꯇꯠꯄ ꯍꯨꯏ ꯃꯥꯜꯂꯤ ꯀꯥꯏꯅ꯫ ꯐꯖꯔꯦꯍꯦ ꯅꯪꯗꯤ, ꯑꯋꯥꯊꯕꯤ ꯂꯥꯕ ꯃꯥꯟꯕꯤꯁꯤꯗꯤ꯫" ꯅꯨꯡꯊꯤꯜꯒꯤ ꯃꯇꯝꯅꯤ꯫ ꯑꯃꯨꯒꯤ ꯃꯃꯥ ꯖꯥꯃꯤꯅꯤ ꯅꯤꯡꯊꯤꯍꯣꯏꯗ ꯁꯥꯎꯅ ꯂꯥꯛꯇꯨꯅ, "ꯇꯥꯗ, ꯅꯆꯥꯅꯨꯄꯤ ꯂꯩꯔꯕꯗꯤ ꯑꯃꯨꯛꯇ ꯀꯧꯊꯣꯛꯄꯤꯔꯛꯎ꯫" ꯑꯆꯧꯕ ꯖꯥꯃꯤꯅꯤꯗ ꯍꯥꯏꯐꯦꯠ ꯌꯦꯡꯂꯝꯂꯒ ꯙꯨꯛ ꯁꯥꯅꯅꯕ ꯆꯩ ꯁꯦꯝꯂꯤꯕꯗꯨꯗ ꯃꯃꯥꯏ ꯑꯣꯟꯁꯤꯟꯗꯨꯅ ꯈꯨꯝꯂꯛꯏ꯫ "ꯏꯆꯥꯗꯤ ꯂꯩꯇꯦꯅꯦ, ꯀꯔꯤ ꯍꯥꯏꯒꯦ ꯍꯥꯏꯕꯅꯣ ꯏꯆꯥꯅꯨꯄꯤꯗ?" "ꯇꯥꯗ, ꯅꯆꯥꯅꯨꯄꯤꯗꯣ ꯈꯔ ꯋꯥꯔꯛꯎ, ꯅꯨꯄꯥ ꯃꯔꯥꯏ ꯑꯃ ꯍꯦꯜꯂꯤꯅꯦ꯫" ꯖꯥꯃꯤꯅꯤ, ꯀꯣꯊꯗꯅ ꯂꯩꯕꯒꯤ ꯁꯔꯨꯛ ꯍꯥꯏꯒꯗꯧꯕ ꯋꯥꯗꯣ ꯃꯌꯦꯛ ꯁꯦꯡꯅ ꯁꯠ ꯁꯠ ꯍꯥꯏ꯫ ꯑꯗꯨꯒꯤ ꯃꯇꯨꯡ ꯏꯟꯅ ꯐꯤꯗꯥ ꯊꯥꯒꯦ꯫ ꯅꯣꯏꯁꯤꯗꯤ ꯂꯩꯀꯥꯏꯁꯤꯗ ꯃꯃꯤꯡ ꯆꯠꯄꯅꯤꯅ ꯐꯤꯗꯥ ꯊꯥꯗꯧꯒꯤ ꯍꯦꯛ ꯇꯟꯕ ꯍꯥꯏꯗꯨ꯫ ꯁꯥꯎꯅꯨꯀꯣ, ꯑꯁꯦꯡꯕ ꯍꯥꯏꯔꯕꯅꯤꯅ ꯊꯃꯣꯏꯗꯨ ꯇꯤꯡ ꯇꯤꯡ ꯂꯥꯎꯔꯝꯒꯅꯤ ꯍꯥꯏꯕ ꯇꯥꯗ ꯈꯪꯉꯤꯗ꯫ ꯍꯣꯏꯗ, ꯃꯆꯥ ꯑꯉꯥꯎꯕꯤꯒꯤ ꯃꯄꯥ ꯑꯉꯥꯎꯕ ꯍꯥꯏꯕꯁꯤ ꯉꯛꯐꯝ ꯊꯣꯛꯇꯦꯗ꯫ ꯁꯨꯝꯗꯧꯕꯅꯤ, ꯅꯆꯥꯅꯨꯄꯤꯗꯨꯅ ꯏꯆꯥꯅꯨꯄꯥꯒꯤ ꯃꯈꯨꯠꯇꯣ ꯊꯨꯗꯦꯛꯄꯤꯔꯛꯑꯦ꯫ ꯍꯧꯖꯤꯛ ꯏꯆꯥꯗꯣ ꯑꯌꯣ ꯆꯩꯅꯥ ꯈꯥꯡꯗꯅ ꯂꯩꯍꯧꯔꯤ꯫ ꯑꯁꯨꯝ ꯇꯣꯏꯅ ꯇꯣꯏꯅ ꯅꯆꯥꯅꯨꯄꯤꯅ ꯃꯤ ꯐꯨꯔꯤꯕꯁꯦ ꯐꯅꯌꯥꯝꯗꯤ ꯌꯥꯝꯃꯦ꯫ ꯑꯗꯨꯅ ꯅꯆꯥ ꯑꯉꯥꯎꯕꯤꯗꯣ ꯐꯥꯖꯤꯟꯕꯤꯌꯨ꯫ ꯁꯕꯥꯁ! ꯏꯆꯥꯅ ꯅꯩꯁꯤꯜꯂꯝꯕꯒꯤ ꯑꯣꯏ꯫ ꯑꯗꯨꯅꯤ ꯏꯕꯦꯝꯃ, ꯅꯨꯄꯤꯗ ꯃꯈꯨꯠ ꯃꯁꯥ ꯁꯥꯡꯂꯕꯗꯤ ꯊꯨꯗꯦꯛꯄ ꯇꯥꯕꯅꯤ꯫ ꯅꯨꯄꯤꯅꯤ, ꯑꯁꯣꯟꯕꯤꯅꯤ ꯃꯇꯥꯒꯨꯝ ꯎꯁꯤꯠꯇꯕꯗꯤ ꯑꯩꯒꯤ ꯏꯆꯥꯗ ꯌꯥꯔꯣꯏ꯫ ꯏꯄꯥ ꯍꯥꯛꯇꯛꯇꯒꯤ ꯂꯥꯏꯔꯖꯔꯕꯁꯨ ꯉꯁꯤ ꯐꯥꯎꯕ ꯀꯅꯥꯗꯒꯤ ꯅꯤꯔꯒ ꯆꯥꯔꯛꯈꯤꯕ ꯂꯩꯇꯦ꯫ ꯅꯈꯣꯏꯗꯧꯅ ꯁꯦꯜ ꯄꯥꯏꯕ ꯃꯤꯒꯤ ꯅꯥꯃꯩ ꯄꯥꯏꯔꯒ ꯆꯠꯄ, ꯑꯗꯨꯒ ꯑꯋꯥꯕ ꯇꯥꯔꯛꯂꯒ ꯑꯁꯣꯟꯕꯅꯤ ꯈꯜꯂꯤꯕ ꯑꯩꯈꯣꯏꯗ ꯕꯗꯅꯥꯝ ꯑꯣꯏꯅꯕ ꯍꯣꯠꯅꯒꯅꯨ꯫ ꯍꯩ, ꯆꯠꯈ꯭ꯔꯣ, ꯆꯠꯂꯣ, ꯅꯁꯛꯇꯨ ꯌꯦꯡꯅꯤꯡꯗꯦ, ꯀ꯭ꯋꯥꯛ ꯃꯥꯟꯕꯤ꯫ ꯅꯃꯥꯏꯗꯣ ꯁꯎꯟ ꯇꯣꯞꯂꯕꯅꯤꯅ ꯏꯀꯥꯏꯕꯁꯨ ꯈꯪꯗ꯭ꯔꯦ, ꯅꯠꯇ꯭ꯔꯣ? ꯐꯩ, ꯐꯩ, ꯅꯨꯄꯤ ꯄꯣꯛꯂꯒ ꯑꯗꯨꯛ ꯅꯥꯄꯜ ꯀꯥꯕ, ꯄꯣꯡ ꯍꯋꯥꯏꯅ ꯄꯣꯡꯒꯦꯅ ꯄꯣꯡꯅꯕꯗ ꯎꯌꯥꯟꯗ ꯀꯛꯅꯤꯗꯣ ꯈꯪꯗꯕ ꯁꯥꯔꯗꯅ ꯀꯌꯥꯝ ꯀꯨꯏꯅ ꯅꯉꯛꯇꯣ ꯍꯥꯏꯒꯠꯂꯤ ꯌꯦꯡꯒꯦ꯫ ꯑꯁꯤ ꯍꯥꯏꯔꯝꯗꯨꯅ ꯖꯥꯃꯤꯅꯤ ꯆꯠꯈꯤꯔꯝꯃꯤ꯫ ꯁꯛꯇꯥ ꯑꯁꯤꯒ ꯃꯆꯥ ꯑꯣꯛꯇꯕꯗꯨ ꯐꯥꯖꯤꯟꯒꯦ ꯋꯥꯔꯛꯀꯦꯗꯤ ꯂꯩꯇꯗꯅ ꯏꯆꯥꯅ ꯏꯆꯝ ꯆꯝꯅ ꯃꯈꯨꯠ ꯊꯨꯗꯦꯛꯄꯒꯤ ꯄꯥꯍꯨ ꯑꯃ ꯂꯥꯛꯏ꯫ ꯍꯅꯨꯕ, ꯅꯪꯁꯦ ꯅꯨꯄꯤꯗꯒꯤ ꯈꯤꯠ ꯇꯥꯗꯦ꯫ ꯅꯆꯤꯟꯗꯤ ꯄꯨꯔꯥ ꯉꯥꯌꯣꯟꯕꯤꯒꯨꯝꯕꯅꯤ꯫ ꯅꯆꯥꯅꯨꯄꯤꯁꯤꯁꯨ ꯃꯁꯥꯁꯦ ꯅꯨꯄꯤꯅꯤ ꯍꯦꯛ ꯀꯥꯎꯊꯣꯛꯄꯒꯨꯝ ꯇꯧꯕꯁꯤ ꯇꯧꯒꯅꯨ ꯍꯥꯏꯕꯅꯤ, ꯂꯧꯗꯦ꯫ ꯈꯨꯗꯣꯡꯊꯤꯕ ꯍꯥꯏꯁꯦ ꯇꯝꯕ ꯉꯝꯕ ꯅꯠꯇꯦ꯫ ꯏꯆꯥꯅꯨꯄꯤ ꯄꯣꯛꯂꯨꯕꯁꯦ ꯃꯇꯝꯁꯤꯗ ꯑꯋꯥꯕ ꯑꯣꯏꯔꯦ꯫ ꯀꯔꯤꯅꯣ ꯃꯃꯥ, ꯅꯪꯅ ꯍꯥꯏꯔꯤꯕꯗꯣ? ꯍꯥ? ꯑꯩꯒꯤ ꯏꯆꯥꯗꯤ ꯁꯅꯥꯅꯤ꯫ ꯏꯆꯥꯅ ꯃꯤꯉꯣꯟꯗ ꯂꯥꯜꯂꯝꯅꯤ, ꯀꯥꯏꯔꯝꯅꯤ ꯍꯥꯏꯕꯗꯤ ꯃꯄꯥ ꯑꯩ ꯊꯥꯖꯗꯦ꯫ ꯑꯩꯒꯤ ꯏꯆꯥꯗꯤ ꯄꯨꯛꯆꯦꯜ ꯆꯥꯎꯕꯤꯅꯤ꯫ ꯍꯣꯏ, ꯍꯣꯏ, ꯃꯣꯏ ꯃꯄꯥꯅꯅꯦ ꯑꯗꯨꯝ ꯅꯆꯥꯗꯣ ꯀꯟꯈꯠꯇꯅ ꯂꯩꯔꯣ꯫ ꯇꯥꯟꯖꯥꯁꯤꯗ ꯊꯥꯔꯣ ꯑꯃꯗꯤ ꯅꯤꯡꯊꯤ ꯀꯩꯊꯦꯜ ꯆꯠꯈꯤꯕꯒꯤ ꯃꯇꯥꯡ ꯑꯣꯏꯔꯝꯃꯤ꯫ ꯉꯥꯏꯍꯥꯛꯀꯤ ꯃꯇꯨꯡ ꯍꯜꯂꯛꯇꯨꯅ, "ꯏꯃꯥ, ꯀꯩꯗꯧꯔꯝꯃꯤꯅꯣ?" "ꯅꯈꯣꯏ ꯍꯜꯂꯛꯂꯕ꯭ꯔꯥ? ꯌꯦꯟꯒꯤ ꯀꯣꯕꯤꯁꯦ ꯁꯣꯏꯔꯝꯂꯤꯕꯅꯤ꯫ ꯑꯗꯣ ꯊꯔꯣ, ꯅꯇꯥꯁꯦ ꯑꯃꯨꯛꯇ ꯅꯪꯅ ꯅꯨꯄꯤ ꯃꯑꯣꯡꯗ ꯁꯦꯝꯗꯣꯛꯎꯅꯦ꯫ ꯅꯨꯄꯤ ꯃꯥꯅ ꯀꯌꯥꯝ ꯀꯨꯏꯅ ꯑꯁꯨꯝꯅ ꯂꯩꯕ ꯌꯥꯒꯅꯤ? ꯅꯆꯥꯅꯨꯄꯤꯁꯦ ꯃꯑꯣꯡ ꯑꯃꯅꯤꯀꯣ꯫ ꯑꯗꯨꯅ ꯑꯩꯁꯨ ꯍꯟꯖꯤꯟ ꯍꯟꯖꯤꯟ ꯋꯥ ꯀꯟꯅ ꯍꯥꯏꯕꯗꯤ ꯉꯝꯗꯦ ꯏꯃꯥ꯫ ꯀꯌꯥꯝꯗꯤ ꯌꯥꯝꯃꯦ ꯃꯥꯅ ꯅꯨꯄꯥ ꯐꯨꯔꯤꯁꯦ꯫ ꯄꯥꯍꯣꯝꯕ ꯂꯥꯛꯄꯅ ꯀꯣꯡꯒꯥꯏꯅꯤ꯫ ꯇꯣꯏꯅ ꯂꯥꯛꯃꯟꯗꯅ ꯍꯩꯕꯨ ꯍꯩꯅꯔꯦ꯫" ꯀꯣꯟꯊꯣꯡꯂꯣꯝꯗꯒꯤ ꯊꯦꯝꯕꯤꯗꯨ ꯍꯣꯕꯦ ꯍꯣꯕꯦ ꯆꯦꯟꯁꯤꯜꯂꯛꯂꯝꯃꯤ꯫ "ꯑꯕꯣꯛ, ꯑꯕꯣꯛ, ꯏꯆꯦ ꯅꯤꯡꯊꯤ ꯂꯩꯕ꯭ꯔꯣ?" "ꯀꯩꯗꯧꯔꯒꯦꯅꯦ ꯏꯁꯨ ꯅꯪꯕꯣ?" ꯅꯤꯡꯊꯤꯁꯨ ꯏꯃꯨꯡꯗꯒꯤ ꯊꯣꯛꯂꯛꯄꯒ ꯃꯄꯥ ꯆꯥꯅꯩ꯫ "ꯀꯩꯗꯧꯔꯦ ꯊꯦꯝꯕꯤ? ꯅꯪꯅ ꯏꯄꯥ ꯄꯥꯈꯠꯅ ꯆꯦꯜꯂꯛꯏꯗꯤ?" "ꯑꯩꯈꯣꯏ ꯄꯥꯕꯅ ꯌꯨ ꯊꯛꯆꯤꯜꯂꯒ ꯏꯃꯥ ꯐꯨꯔꯤꯕ, ꯑꯗꯨꯒ ꯑꯩꯉꯣꯟꯗꯁꯨ ꯑꯃꯨꯛ ꯐꯨꯒꯦ ꯇꯧꯔꯛꯄꯒꯤ ꯏꯃꯥꯅ ꯆꯦꯟꯈ꯭ꯔꯣꯅ ꯆꯦꯜꯂꯛꯏꯅꯦ꯫" ꯊꯣꯏꯅꯨꯅ, "ꯀꯌꯥꯗ ꯐꯠꯇ꯭ꯔꯤꯕꯅꯣ! ꯀꯩꯁꯨ ꯈꯪꯖꯗ꯭ꯔꯤꯕ ꯑꯉꯥꯡ ꯑꯁꯤꯒꯤ ꯋꯥꯈꯜꯗ ꯀꯔꯤꯅꯣ ꯃꯃꯤ ꯇꯥꯗꯧꯔꯤꯕꯁꯦ? ꯇꯣꯝꯆꯧ ꯍꯥꯏꯕ ꯃꯍꯥꯛꯀꯤ ꯅꯨꯄꯥꯗꯨꯁꯨ ꯍꯦꯟꯕꯗꯤ ꯌꯥꯝ ꯍꯦꯟꯃꯜꯂꯕꯅꯤ꯫ ꯃꯆꯥꯅꯨꯄꯤ ꯄꯣꯛꯑꯦꯗꯅꯕꯨ ꯑꯉꯥꯡꯁꯤꯕꯨ ꯃꯆꯥ ꯅꯠꯇꯗꯧꯅ ꯍꯦꯛꯇ ꯇꯥꯊꯤ ꯇꯥꯑꯣꯏꯅ ꯇꯧꯕ꯫ ꯏꯆꯥꯒꯤ ꯏꯆꯥ ꯆꯞ ꯃꯥꯟꯅꯩ ꯈꯟꯕꯒꯤ ꯃꯍꯨꯠꯇ ꯇꯥꯊꯤ ꯇꯥꯑꯣꯏꯅ ꯇꯧꯔꯤꯕ ꯃꯗꯨꯒꯤ ꯇꯣꯝꯆꯧ ꯍꯥꯏꯕ ꯀꯥꯛꯐꯩ ꯃꯥꯟꯕꯗꯣ ꯃꯊꯤꯕꯣꯡ ꯄꯤꯖꯗ꯭ꯔꯀꯥꯟꯗ ꯈꯪꯗꯧꯅꯤ꯫" ꯊꯦꯝꯕꯤꯒꯤ ꯃꯃꯥꯁꯨ ꯃꯃꯥꯏ ꯃꯃꯤꯠ ꯏꯄꯣꯝ ꯄꯣꯝꯕ ꯃꯈꯩ ꯃꯆꯥꯒꯤ ꯃꯅꯥꯛꯇ ꯆꯪꯁꯤꯜꯂꯛꯇꯨꯅ, "ꯏꯆꯥ ꯊꯣꯏꯕꯤ, ꯅꯄꯥ ꯁꯥꯒꯤ ꯋꯥꯈꯜ ꯆꯦꯟꯕ ꯃꯥꯒꯤ ꯃꯅꯥꯛꯇꯒꯤ ꯂꯥꯞꯅ ꯏꯃꯥ ꯏꯆꯥ ꯃꯐꯝ ꯑꯃꯗ ꯂꯩꯔꯨꯔꯁꯤ꯫" ꯅꯤꯡꯊꯤꯅ, "ꯏꯆꯦ, ꯑꯉꯥꯡꯁꯤꯒ ꯀꯗꯥꯏ ꯆꯠꯀꯦ ꯍꯥꯏꯔꯤꯕꯅꯣ?" "ꯈꯪꯗꯦ ꯅꯤꯡꯊꯤ, ꯈꯣꯡꯁꯤꯅ ꯄꯨꯕ ꯃꯥꯏꯀꯩꯗ ꯏꯆꯥꯒ ꯑꯗꯨꯃꯛ ꯆꯠꯂꯒꯦ꯫ ꯃꯥꯒꯤ ꯃꯤꯑꯣꯠ ꯃꯤꯅꯩꯗ ꯑꯩ ꯈꯥꯡꯕ ꯉꯝꯗ꯭ꯔꯦ꯫ ꯅꯣꯡꯃꯇ ꯃꯥꯒꯤ ꯌꯨꯊꯛꯁꯦꯜ ꯄꯤꯗꯕ ꯌꯥꯗꯦ꯫ ꯍꯦꯛ ꯄꯤꯍꯧꯗꯕꯗ ꯌꯨꯝꯁꯤꯗ ꯏꯃꯥ ꯏꯆꯥꯕꯨ ꯃꯥꯅ ꯁꯥ ꯁꯟ ꯐꯨꯕꯗꯧꯅ ꯍꯦꯛꯇ ꯈꯨꯠ ꯊꯥꯏ꯫ ꯑꯩꯁꯨ ꯈꯥꯡꯕ ꯌꯥꯕꯗꯤ ꯈꯥꯡꯕꯅꯤ, ꯑꯗꯨꯕꯨ ꯈꯥꯡꯕ ꯉꯝꯕꯒꯤ ꯄꯥꯡꯒꯜ ꯑꯩꯉꯣꯟꯗ ꯂꯩꯇ꯭ꯔꯦ꯫ ꯏꯆꯥꯁꯤꯒꯤ ꯈꯜꯂꯒ ꯑꯩ ꯌꯨꯝꯗꯨ ꯊꯥꯗꯣꯛꯂꯒꯦ ꯍꯥꯏꯅ ꯈꯜꯂꯤ꯫" "ꯐꯔꯦ, ꯑꯗꯨ ꯑꯣꯏꯔꯒꯅ ꯇꯥ ꯇꯣꯝꯆꯧꯅ ꯋꯥꯈꯜ ꯇꯥꯔꯛꯇ꯭ꯔꯤ ꯐꯥꯎꯕ ꯏꯃꯥꯒꯤ ꯃꯄꯥꯝꯗ ꯂꯩꯔꯣ꯫ ꯅꯤꯉꯣꯜꯒꯤ ꯏꯪꯈꯣꯜ ꯁꯔꯨꯛ ꯅꯤꯡꯊꯤꯅ ꯂꯩꯕꯅꯤ꯫ ꯃꯐꯝꯗꯨꯗ ꯐꯤꯁꯥ ꯂꯣꯟꯁꯥ ꯇꯧꯗꯅ ꯊꯦꯝꯕꯤꯒ ꯄꯨꯟꯅ ꯏꯪꯅ ꯆꯤꯛꯅ ꯂꯩꯔꯣ꯫ ꯏꯆꯥ ꯅꯨꯄꯤꯅ ꯍꯥꯏꯒꯨꯝꯗꯅ ꯁꯅꯥꯝꯆꯥ, ꯅꯪ ꯂꯩꯔꯣ ꯏꯁꯨ ꯊꯦꯝꯕꯤꯒ꯫ ꯑꯩꯈꯣꯏꯅ ꯅꯣꯡꯃ ꯅꯣꯡꯃꯒꯤ ꯑꯍꯜ ꯑꯣꯏꯁꯤꯜꯂꯛꯄꯒ ꯏꯪꯈꯣꯜꯗꯣ ꯌꯦꯡꯁꯤꯟꯕꯁꯨ ꯉꯝꯗ꯭ꯔꯦ꯫ ꯏꯅꯦꯍꯣꯏꯒꯤ ꯃꯇꯦꯡꯁꯦ ꯂꯧꯃꯟꯗꯅ ꯏꯀꯥꯏꯔꯦ꯫" "ꯃꯁꯤꯅꯤꯅꯦ, ꯍꯤꯡꯃꯤꯟꯅꯔꯗꯤ ꯑꯉꯝ ꯑꯉꯝꯕ ꯃꯇꯦꯡ ꯄꯥꯡꯅꯕ ꯍꯥꯏꯕꯁꯦ꯫ ꯉꯁꯤ ꯅꯨꯡꯉꯥꯏꯔꯤꯕ ꯄꯨꯝꯕ ꯑꯗꯨꯝ ꯅꯨꯡꯉꯥꯏꯔꯒ ꯂꯩꯗꯧꯕ ꯅꯠꯇꯦ꯫ ꯋꯥꯔꯦ ꯍꯥꯏꯗꯅ ꯄꯨꯟꯁꯤ ꯆꯨꯞꯄ ꯋꯥꯅꯤ ꯍꯥꯏꯕꯗꯤ ꯂꯩꯇꯦꯗꯅ꯫ ꯈꯨꯕꯥꯛ ꯈꯨꯅꯝꯅꯤ꯫ ꯂꯥꯎ, ꯂꯥꯎ, ꯏꯅꯦꯒ ꯆꯠꯁꯤ꯫ ꯅꯤꯡꯊꯤ, ꯏꯃꯥꯅꯦ, ꯅꯆꯦꯁꯤ ꯑꯃꯨꯛꯇ ꯊꯤꯜꯂꯨꯈꯤꯒꯦꯀꯣ꯫" ꯊꯔꯣꯅ, "ꯇꯥ ꯇꯣꯝꯆꯧꯁꯤꯁꯨ ꯁꯪꯒꯅ ꯃꯥꯡꯍꯜꯂꯕꯅꯤ꯫" ꯅꯤꯡꯊꯤꯅ, "ꯑꯩꯗꯤ ꯑꯉꯥꯡꯁꯦ ꯌꯥꯝ ꯅꯨꯡꯉꯥꯏꯇꯦ꯫ ꯍꯌꯦꯡꯗꯩꯗꯤ ꯉꯥꯏꯍꯥꯛ ꯂꯩꯇ ꯂꯥꯛꯄꯗꯣ ꯂꯥꯛꯑꯔꯣꯏ꯫" ꯑꯆꯧꯕ ꯍꯣꯏꯒꯤ ꯏꯃꯨꯡ ꯑꯁꯤ ꯅꯨꯡꯉꯥꯏ ꯌꯥꯏꯐꯕ ꯏꯃꯨꯡꯃꯛ ꯑꯣꯏꯗ꯭ꯔꯕꯁꯨ, ꯏꯪꯅ ꯆꯤꯛꯅ ꯋꯥꯠꯇ ꯄꯥꯗꯅ ꯂꯩꯔꯝꯃꯤ꯫ ꯑꯋꯥ ꯑꯅꯥ ꯇꯥꯔꯛꯄ ꯃꯇꯝꯗ ꯅꯤꯡꯊꯤꯅ ꯑꯗꯨꯃꯛ ꯃꯇꯦꯡꯁꯨ ꯄꯥꯡꯂꯝꯃꯤ꯫ ꯃꯗꯨꯗ ꯃꯃꯥ ꯃꯄꯥ ꯑꯣꯏꯔꯤꯕ ꯃꯈꯣꯏꯅꯁꯨ ꯀꯔꯤꯁꯨ ꯍꯥꯏꯔꯝꯗꯦ꯫ ꯃꯈꯣꯏꯅ ꯑꯗꯨꯝ ꯍꯦꯟꯅ ꯃꯆꯥꯒꯤ ꯑꯄꯥꯝꯕ ꯈꯪꯕꯤ꯫ ꯁꯣꯝꯗꯁꯨ ꯅꯤꯡꯊꯦꯝ ꯅꯨꯄꯤ ꯅꯍꯥꯒꯤ ꯋꯥꯈꯜ ꯂꯩꯇ ꯃꯃꯥ ꯇꯣꯝꯕꯤꯒꯤ ꯃꯤꯆꯩ ꯃꯔꯛꯇ ꯋꯥꯅ ꯍꯤꯡꯗꯨꯅ ꯂꯩꯕꯅꯤ꯫ ꯑꯗꯨꯕꯨ ꯅꯤꯡꯊꯤꯒ ꯍꯦꯛ ꯊꯦꯡꯅꯔꯨꯕ ꯅꯨꯃꯤꯠ ꯑꯗꯨꯗꯒꯤ ꯍꯥꯏꯐꯝ ꯈꯪꯗꯕ ꯏꯍꯨꯜ ꯑꯃꯅ ꯇꯠꯇꯅ ꯑꯣꯠꯂꯝꯃꯤ꯫ ꯑꯍꯤꯡꯒꯤ ꯃꯇꯝꯅꯤ꯫ ꯃꯥꯡꯒꯣꯜ ꯑꯗꯨꯗ ꯐꯝꯗꯨꯅ ꯅꯤꯡꯊꯦꯝ, "ꯑꯉꯥꯎꯕꯤ ꯅꯪꯒꯤ ꯍꯥꯛꯇꯛꯇ ꯑꯩꯁꯦ ꯇꯨꯝꯗꯅ ꯃꯪ ꯃꯪꯍꯜꯂꯦ꯫ ꯊꯃꯣꯏꯒꯤ ꯅꯤꯡ ꯆꯣꯡꯕ ꯉꯝꯗ ꯂꯩꯖꯔꯝꯕ ꯊꯃꯣꯏꯁꯤꯁꯨ ꯅꯝꯗꯅ ꯍꯦꯛ ꯕꯁꯟꯇ ꯂꯥꯛꯍꯟꯕꯤꯔꯦ ꯇꯧꯔꯤꯁꯦ꯫ ꯂꯩꯈꯣꯝꯒ ꯇꯩꯔꯤ ꯇꯩꯔꯤ ꯈꯣꯟꯗꯥꯒ ꯈꯤꯇꯪ ꯀꯥꯛꯂꯞꯅ ꯇꯧꯗꯨꯅ ꯁꯥꯊꯤꯕꯤ ꯃꯥꯟꯕꯒꯤ ꯃꯑꯣꯡꯗꯒ ꯂꯩꯁꯤꯜꯂꯛꯄꯗꯨꯗꯗꯤ ꯍꯨꯔꯨꯔꯣꯏ ꯏꯪꯕ ꯃꯈꯩ ꯉꯥꯎꯗꯅ ꯆꯥꯛ ꯇꯞ ꯇꯥꯈꯩ ꯆꯥꯁꯤꯜꯂꯒ ꯐꯝꯗꯅ ꯂꯩꯔꯤꯁꯦ꯫ ꯉꯥꯏꯍꯥꯛ ꯂꯩꯔꯕꯨꯗꯤ ꯇꯨꯝꯅꯤꯡꯉꯛꯑꯅꯤ꯫ ꯑꯗꯨꯗꯩꯗꯤ ꯃꯪꯗ ꯑꯃꯨꯛ ꯍꯨꯔꯨꯔꯣ ꯉꯥꯎꯍꯟꯕꯤꯔꯝꯃꯅꯤꯗꯣ ꯅꯪ ꯇꯧ ꯁꯥꯔꯤꯕ ꯑꯃ꯫" ꯑꯁꯨꯝꯅ ꯃꯇꯝ ꯈꯔ ꯑꯃ ꯍꯧꯈ꯭ꯔꯦ꯫ ꯅꯤꯡꯊꯦꯝ ꯅꯨꯃꯤꯠ ꯈꯨꯗꯤꯡ ꯅꯤꯡꯊꯤꯍꯣꯏꯒꯤ ꯈꯨꯜꯗ ꯂꯥꯛꯏ ꯍꯥꯏꯕ ꯌꯥꯏ꯫ ꯅꯣꯡꯃꯒꯤ ꯅꯨꯃꯤꯠ ꯑꯃꯗꯅꯤ ꯊꯔꯣ ꯑꯃꯗꯤ ꯅꯤꯡꯊꯤ ꯄꯣꯠꯐꯝ ꯇꯝꯅ ꯂꯥꯛꯄꯒꯤ ꯂꯝꯕꯤꯗꯅꯤ꯫ ꯊꯔꯣꯅ, "ꯅꯤꯡꯊꯤ, ꯅꯪꯕꯨ ꯀꯌꯥꯝ ꯀꯨꯏꯅ ꯁꯨꯃꯥꯏ ꯂꯩꯈꯤꯒꯦ ꯍꯥꯏꯅꯣ? ꯏꯃꯥ ꯄꯥꯕꯁꯨ ꯅꯪꯒꯤ ꯈꯟꯕꯗ ꯌꯥꯝ ꯋꯥꯖꯔꯕꯅꯤ꯫" "ꯀꯩꯅꯣ, ꯑꯩꯅ ꯀꯩꯗꯧꯔꯒꯦ?" "ꯍꯣ, ꯅꯨꯄꯥꯒꯤ ꯃꯑꯣꯡꯗ ꯈꯣꯡꯒ꯭ꯔꯥꯎ ꯈꯔ ꯁꯦꯠ, ꯑꯉꯥꯡꯒ ꯈꯣꯏ ꯈꯔ ꯆꯣꯞ, ꯉꯥꯄꯨꯝ ꯈꯔ ꯐꯥ, ꯅꯪꯉꯣꯟꯗ ꯂꯛꯅꯔꯛꯄ ꯅꯨꯄꯥ ꯈꯔ ꯐꯨ ꯇꯧꯗꯅ ꯀꯌꯥꯝ ꯀꯨꯏꯅ ꯂꯩꯕ ꯌꯥꯗꯧꯔꯤꯒꯦ ꯍꯥꯏꯕꯅꯤ꯫" "ꯑꯁ, ꯑꯗꯨ ꯑꯣꯏꯔꯦ, ꯑꯩꯗꯤ ꯀꯩ ꯀꯩ ꯑꯣꯏꯔꯕꯣꯏ ꯈꯜꯂꯨꯔꯦ꯫ ꯑꯗꯣ ꯇꯥ ꯋꯥꯡꯂꯦꯟꯗꯣ ꯎꯗ ꯀꯨꯏꯔꯦ, ꯀꯥꯏꯗ ꯂꯩꯈ꯭ꯔꯒꯦ?" "ꯋꯥ ꯂꯩꯊꯣꯛꯏꯕ ꯀꯥꯏꯗꯨꯅꯤꯅꯦ ꯍꯥ? ꯇꯥ ꯋꯥꯡꯂꯦꯟꯕꯨꯗꯤ ꯂꯪꯐꯩꯗ ꯊꯕꯛ ꯁꯨꯕ ꯆꯠꯂꯤꯌꯦ꯫ ꯆꯌꯣꯜ ꯑꯃꯃꯨꯛꯀ ꯂꯩꯔꯗꯤ ꯍꯜꯂꯛꯑꯅꯤ꯫ ꯑꯗꯨꯗꯩꯗꯤ ꯑꯩꯁꯨ ꯂꯩꯁꯥꯐꯝ ꯊꯥꯗꯣꯛꯑꯅꯤ꯫" "ꯄꯛꯇꯦꯀꯣ, ꯌꯥꯝ ꯈꯠꯀꯅꯨ꯫" ꯅꯤꯡꯊꯦꯝꯅ, "ꯏꯆꯜ, ꯀꯩꯅꯣꯝꯇ ꯍꯪꯖꯒꯦꯕ꯫" "ꯏꯕꯨꯡ, ꯀꯩ ꯑꯣꯏꯔꯕꯅꯣ?" "ꯏꯆꯜ, ꯅꯪ ꯁ꯭ꯋꯥꯏ ꯐꯥꯎꯗ ꯊꯣꯛꯄꯤꯔꯛꯀꯦꯔꯥ?" ꯊꯔꯣꯅ, "ꯑꯩꯕꯨꯔꯣ?" "ꯍꯣꯏ꯫" "ꯑꯦ, ꯀꯨꯏꯔꯛꯀꯅꯨꯀꯣ, ꯑꯩ ꯀꯨꯏꯅ ꯉꯥꯏꯕꯒ ꯉꯝꯃꯣꯏ꯫ ꯊꯅꯝꯖꯅꯤ ꯑꯩꯗꯤ꯫" "ꯀꯨꯏꯔꯣꯏꯍꯦ꯫" "ꯏꯆꯜ, ꯑꯩꯒꯤ ꯃꯤꯡ ꯅꯤꯡꯊꯦꯝ ꯀꯧꯏ꯫ ꯑꯗꯣ ꯅꯣꯏ ꯅꯃꯥꯟꯅꯕꯤꯁꯦ ꯀꯩ ꯃꯤꯡ ꯀꯧꯒꯦ? ꯃꯁꯥꯗ ꯍꯪꯕ ꯉꯝꯗꯗꯅ ꯇꯧꯕꯅꯤ꯫ ꯅꯣꯡꯃ ꯀꯥꯡꯗꯟꯗꯤ ꯂꯥꯛꯆꯕꯅꯤ, ꯑꯗꯨꯕꯨ ꯇꯥꯟꯖꯥꯅꯔ ꯀꯔꯤꯅꯣ ꯈꯪꯗꯦ, ꯅꯣꯡꯃꯇ ꯊꯦꯡꯅꯗꯦ꯫ ꯏꯕꯨꯡꯒꯤꯁꯦ ꯑꯩꯒꯤ ꯏꯇꯥꯁꯦ ꯀꯩꯅꯣꯝ ꯈꯟꯕ ꯃꯥꯜꯂꯤꯀꯣ꯫ ꯃꯤꯡꯕꯨꯗꯤ ꯅꯤꯡꯊꯤ ꯀꯧꯕꯅꯤ, ꯃꯁꯛꯁꯨ ꯑꯗꯨꯝ ꯅꯤꯡꯊꯤꯕꯅꯤ, ꯑꯗꯨꯒ ꯇꯥꯏꯑꯣꯟꯅꯕꯒꯤ ꯋꯥꯇꯪꯅꯤ꯫ ꯑꯗꯣ ꯏꯆꯜ, ꯃꯥꯒꯤ ꯈꯪꯅꯕꯒ ꯂꯩꯕ꯭ꯔꯣ? ꯑꯁ, ꯀꯥꯏꯗꯩ ꯈꯪꯅꯕꯅꯣꯗ? ꯍꯥꯏꯔꯛ ꯍꯥꯏꯔꯛꯄꯈꯩ ꯐꯨ ꯐꯨꯗꯅ ꯊꯥꯈꯤꯕ ꯉꯥꯛꯇꯅꯤ꯫ ꯏꯕꯨꯡꯁꯨ ꯏꯇꯥꯒꯤ ꯆꯩ ꯆꯥꯖꯅꯤ꯫ ꯅꯥꯀꯜ ꯑꯃꯗꯅ ꯅꯤꯡꯊꯤ ꯉꯥꯍꯧ ꯉꯥꯍꯧ ꯆꯠꯇꯨꯅ ꯂꯩꯕꯅꯤ꯫ ꯇꯥꯟꯖꯥꯗꯨꯗ ꯅꯤꯡꯊꯤꯒꯤ ꯃꯅꯥꯛꯇ ꯅꯨꯄꯥ ꯑꯅꯤꯈꯛ ꯆꯪꯁꯤꯜꯂꯛꯇꯨꯅ ꯈꯥꯕꯅ, "ꯂꯩꯁꯥꯕꯤ, ꯑꯆꯤꯛꯄꯁꯤꯗ ꯅꯇꯣꯝꯇ ꯀꯩꯗꯧꯔꯤꯕ ꯅꯪꯗꯤ? ꯐꯖꯩꯅꯦ, ꯐꯖꯗ꯭ꯔꯣ ꯏꯇꯥꯎ?" ꯁꯥꯃꯨꯅ, "ꯐꯖꯩꯕꯨ ꯏꯇꯥꯎ, ꯅꯪꯒꯤ ꯌꯥꯆꯧꯕꯤ ꯑꯅꯣꯏꯕꯤ ꯃꯌꯥꯝꯗꯣ ꯇꯣꯛꯊꯣꯛꯑꯒ ꯁꯤ ꯑꯣꯏꯅ ꯀꯣꯏꯔꯣꯗꯅ꯫ ꯇꯥꯔꯕꯣ ꯏꯇꯥꯎꯅ ꯍꯥꯏꯁꯦ? ꯀꯩ ꯈꯜꯂꯤꯒꯦ ꯅꯨꯄꯤ ꯅꯪꯕꯣ?" ꯁꯤ ꯍꯥꯏꯅ ꯍꯥꯏꯅ ꯅꯤꯡꯊꯤꯒꯤ ꯃꯅꯥꯛꯇ ꯆꯪꯁꯤꯜꯂꯤ꯫ ꯅꯤꯡꯊꯤ ꯂꯦꯞꯈꯤꯕꯗꯨꯗꯒꯤ ꯃꯁꯤ ꯂꯦꯡꯗ ꯑꯗꯨꯃꯛ ꯂꯦꯞꯇꯨꯅ ꯂꯩ꯫ ꯈꯥꯕꯅ, "ꯃꯇꯝ ꯃꯥꯡꯅ ꯀꯨꯏꯅ ꯅꯨꯡꯁꯤꯅꯗꯣꯏ ꯁꯔꯨꯛꯄꯨꯗꯤ ꯈꯨꯗꯛꯁꯤꯗꯒꯤ ꯍꯧꯅ ꯏꯇꯨꯡ ꯏꯟꯅꯔꯛꯎ꯫" ꯅꯤꯡꯊꯤꯒꯤ ꯃꯈꯨꯠ ꯑꯗꯨ ꯄꯥꯏꯒꯦ ꯍꯦꯛ ꯇꯧꯕꯒ ꯁꯥꯐꯨ ꯑꯃꯒ ꯂꯣꯏꯅꯅ ꯅꯤꯡꯊꯤꯅ ꯃꯃꯥꯏꯗ ꯈꯨꯄꯥꯛꯅ ꯊꯥꯔꯛꯏ꯫ "ꯈꯪꯕ꯭ꯔꯥ? ꯑꯗꯨꯛ ꯎꯁꯤꯠꯇꯕ ꯅꯨꯄꯤ ꯈꯨꯗꯤꯡ ꯅꯃꯤꯠꯇꯨꯗ ꯅꯨꯄꯥ ꯅꯣꯏꯅ ꯍꯥꯏꯔꯤꯈꯩ ꯌꯥꯅꯤꯅ ꯈꯟꯕ꯭ꯔꯣ? ꯅꯨꯄꯤ ꯈꯨꯗꯤꯡꯃꯛ ꯇꯨꯁꯣꯟ ꯑꯗꯨꯃꯛ ꯂꯩꯔꯝꯒꯅꯤ ꯍꯥꯏꯕꯗꯤ ꯈꯜꯂꯨꯅꯨ꯫" ꯁꯥꯃꯨꯅ, "ꯏꯃꯩ, ꯅꯨꯄꯤꯒꯤ ꯈꯨꯕꯥꯛ ꯃꯈꯣꯜꯒ ꯃꯥꯟꯗꯦꯅꯦ꯫ ꯃꯃꯥꯏꯒꯁꯦ ꯉꯥꯡꯁꯪꯒ ꯉꯥꯡꯉꯤ꯫ ꯑꯩ ꯑꯃꯨꯛ ꯌꯥꯎꯔꯛꯇ꯭ꯔꯤꯉꯩꯗ ꯆꯦꯜꯍꯧꯔꯒꯦ꯫" "ꯑꯣꯏ, ꯏꯔꯣꯏꯃꯟꯕ! ꯅꯪꯅ ꯅꯃꯥꯟꯅꯕꯁꯤꯗ ꯃꯩ ꯄꯤꯁꯤꯜꯂꯝꯃꯒ ꯀꯥꯏꯗ ꯆꯦꯟꯒꯦ ꯇꯧꯏꯗꯣ? ꯅꯃꯥꯟꯅꯕꯅ ꯑꯋꯥꯕ ꯇꯥꯔꯒ ꯃꯇꯦꯡ ꯄꯥꯡꯅꯤ ꯈꯪꯗꯕ꯫ ꯅꯁꯥ ꯈꯛꯀꯤ ꯑꯣꯏꯖꯕ ꯐꯪꯅꯕ ꯃꯤ ꯇꯤꯟꯅꯔꯗꯤ ꯌꯥꯔꯔꯣꯏ꯫" ꯅꯥꯀꯜ ꯑꯃꯔꯣꯝꯗꯅ ꯋꯥꯔꯤ ꯁꯥꯟꯅꯔꯝꯕ ꯅꯤꯡꯊꯦꯝ ꯑꯃꯗꯤ ꯊꯔꯣꯁꯨ ꯈꯠꯅꯕꯒꯤ ꯃꯈꯣꯜꯗꯨꯗ ꯆꯦꯟꯁꯤꯜꯂꯛꯏ꯫ ꯅꯤꯡꯊꯦꯝ ꯃꯇꯣꯝꯇ ꯈꯜꯂꯤ, "ꯍꯌꯦꯡꯋꯥꯏ ꯃꯁꯤ ꯅꯨꯄꯤꯁꯤ ꯂꯧꯔꯒꯗꯤ ꯑꯩꯁꯦ ꯑꯗꯥ ꯃꯣꯔꯥꯈꯥꯏꯗꯣ ꯑꯣꯏꯗꯣꯏꯖꯥꯠꯂꯣ? ꯁꯥꯊꯤꯕꯤꯅꯤ ꯃꯥꯅ ꯑꯣꯏꯔꯤꯁꯦ꯫ ꯑꯣꯏꯗꯦ, ꯁꯥꯊꯤꯔꯁꯨ ꯀꯩꯗꯧꯋꯦ ꯍꯥꯏꯒꯦ? ꯁꯨꯛ ꯅꯨꯡꯁꯤꯔꯁꯤꯗꯕꯨ꯫" ꯈꯥꯕꯅ, "ꯁꯣꯏꯕꯅꯤ, ꯁꯣꯏꯕ꯫ ꯃꯇꯨꯡ ꯃꯅꯥꯎ ꯑꯃꯨꯛ ꯍꯟꯅ ꯂꯝꯕꯤ ꯂꯝꯈꯥꯡꯗ ꯅꯨꯄꯤꯒ ꯑꯝꯇ ꯂꯛꯅꯖꯔꯣꯏ꯫ ꯉꯁꯤꯗꯒꯤ ꯅꯨꯄꯤ ꯈꯨꯗꯤꯡ ꯏꯇꯨ ꯑꯣꯏꯒꯦꯁꯨ ꯍꯥꯏꯖꯔꯣꯏ꯫ ꯌꯥꯏꯍꯦ, ꯅꯨꯄꯤꯅ ꯐꯨꯕꯁꯨ ꯁꯥꯊꯤꯅ ꯅꯥꯏꯌꯦꯁꯦ ꯉꯁꯤꯈꯛ ꯈꯪꯉꯦ꯫ ꯑꯗꯣ ꯌꯥꯏꯍꯦ, ꯅꯪꯒꯤ ꯈꯨꯄꯥꯛꯇꯣ ꯃꯃꯜ ꯌꯥꯝ ꯂꯩꯍꯜꯂꯦ꯫ ꯉꯁꯤꯗꯒꯤ ꯑꯩ ꯆꯒꯠ ꯆꯒꯠ ꯇꯧꯖꯔꯣꯏ꯫ ꯈꯨꯊꯤꯕ ꯍꯥꯏꯗꯣ ꯑꯣꯏꯔꯦ ꯑꯩ꯫" ꯁꯤ ꯍꯥꯏꯔꯝꯗꯨꯅ ꯈꯣꯡꯀꯥꯞ ꯂꯥꯎꯅ ꯂꯥꯎꯅ ꯊꯥꯡꯗꯨꯅ ꯆꯠꯈꯤ꯫ ꯊꯔꯣꯅ, "ꯅꯤꯡꯊꯤ, ꯅꯪꯒꯤ ꯈꯨꯠ ꯍꯥꯟꯅ ꯊꯥꯕꯤꯗꯨ ꯇꯧꯔꯨꯏꯔꯣ? ꯅꯪꯁꯤ ꯅꯨꯄꯤꯅꯤ, ꯅꯨꯄꯤ꯫ ꯑꯗꯨꯅ ꯐꯤꯡꯕꯗꯣ ꯇꯧꯒꯅꯨ ꯍꯥꯏꯕ ꯅꯠꯇ꯭ꯔꯣ? ꯈꯨꯗꯣꯡꯊꯤꯕ ꯍꯥꯏꯕꯁꯦ ꯇꯝꯕ ꯉꯝꯕ ꯅꯠꯇꯦ꯫" ꯅꯤꯡꯊꯦꯝꯅ, "ꯈꯨꯗꯣꯡꯊꯤꯕ ꯄꯨꯝꯕꯗꯣ ꯑꯩꯅ ꯃꯥꯌꯣꯛꯅꯗꯣꯏꯅꯤ꯫" "ꯀꯩꯕ? ꯅꯪꯁꯨ ꯈꯨꯄꯥꯛ ꯆꯥꯒꯦꯔꯣ?" "ꯀꯩꯁꯨ ꯀꯥꯏꯗꯦ, ꯅꯁꯨꯡ ꯂꯥꯡꯒꯤ ꯈꯨꯄꯥꯛ ꯆꯥꯎ ꯍꯥꯏꯔꯁꯨ ꯆꯥꯕ ꯇꯥꯕꯅꯤ꯫" "ꯃꯁꯤ!" ꯁꯤ ꯍꯥꯏꯗꯨꯅ ꯅꯤꯡꯊꯦꯝꯒꯤ ꯃꯅꯥꯛ ꯆꯪꯁꯤꯟꯒꯦ ꯇꯧꯕꯗ ꯊꯔꯣꯅ ꯆꯤꯡꯗꯨꯅ ꯄꯨꯈꯤ꯫ ꯅꯨꯃꯤꯗꯥꯡꯒꯤ ꯃꯇꯝꯅꯤ꯫ ꯅꯤꯡꯊꯦꯝꯒꯤ ꯃꯃꯥ ꯑꯇꯣꯝꯕꯤ ꯍꯥꯏꯕꯤꯅ, "ꯍꯩ, ꯁꯤꯕꯗ ꯀꯞꯅꯤꯡꯗꯕ ꯃꯆꯥ! ꯅꯊꯤꯕꯣꯡꯁꯤ ꯍꯟꯖꯤꯟ ꯍꯟꯖꯤꯟ ꯆꯥꯎ ꯑꯣꯏꯗꯅ ꯀꯌꯥꯝ ꯀꯨꯏꯅ ꯍꯥꯏꯅꯗꯧꯔꯤꯒꯦ, ꯍꯥ? ꯅꯨꯡꯇꯤꯒꯤ ꯁꯨꯝ ꯀꯧꯅꯍꯜꯂꯤꯁꯤꯕꯣ? ꯅꯪꯕꯨ ꯄꯤꯛꯇ ꯄꯤꯛꯂꯤꯕ ꯑꯉꯥꯡꯗꯣ!" ꯆꯥꯛ ꯂꯣꯏꯔꯕ ꯍꯪꯕꯗꯁꯨ ꯏꯃꯥꯅ ꯅꯍꯥꯟꯈꯩ ꯉꯥꯡꯕꯗꯨꯗ, "ꯏꯁ! ꯍꯩꯔꯦꯗ ꯈꯨꯝꯕꯒꯗꯤ! ꯅꯊꯤꯕꯣꯡꯗꯣ ꯆꯥꯕ ꯂꯣꯏꯔꯒ ꯀꯣꯜꯂꯤꯛꯁꯦ ꯐꯦꯡꯗꯣꯛꯑꯝꯃꯨ, ꯈꯪꯂꯕ꯭ꯔꯥ? ꯑꯩ ꯇꯨꯝꯂꯨꯈꯤꯒꯦ꯫" ꯇꯞꯇꯥꯏ ꯆꯥꯁꯤꯜꯂꯒ ꯍꯥꯏꯕꯤꯗꯨ ꯃꯥꯒꯤ ꯀꯥꯗ ꯆꯪꯈꯤ꯫ ꯅꯤꯡꯊꯦꯝꯒꯤ ꯆꯥꯛ ꯁꯔꯨꯛꯅꯤ ꯇꯧꯔꯤꯕꯗꯨ ꯃꯥꯅ ꯆꯥꯕ ꯂꯣꯏꯔꯒ ꯑꯔꯦꯝꯕ ꯈꯔꯗꯨ ꯈꯛꯇꯅꯤ ꯈꯥꯛꯂꯝꯂꯤꯕ꯫ ꯅꯣꯡꯃꯇ ꯃꯕꯨꯛ ꯊꯜꯂꯤ ꯊꯟꯗꯦ ꯃꯃꯥꯇꯣꯟꯗ ꯍꯥꯏꯔꯝꯗꯦ꯫ ꯄꯦꯟꯗꯕ ꯂꯩꯇꯕ ꯑꯃꯒꯨꯝ ꯅꯤꯡꯊꯦꯝ ꯂꯩꯖꯩ꯫ ꯃꯥꯒꯤ ꯋꯥ ꯇꯥꯕꯤꯅꯕ ꯋꯥꯀꯠꯐꯝ ꯀꯅꯥꯁꯨ ꯂꯩꯔꯝꯗꯦ꯫ ꯃꯄꯥꯁꯨ ꯂꯥꯡꯐꯩ ꯆꯠꯈꯤꯕꯗꯒꯤ ꯃꯌꯨꯝꯗ ꯑꯗꯨꯃꯛ ꯍꯜꯂꯛꯈꯤꯗ꯭ꯔꯦ꯫ ꯑꯌꯨꯛꯀꯤ ꯃꯇꯝꯅꯤ, ꯅꯤꯡꯊꯤꯗꯨ ꯇꯣꯝꯆꯧ ꯍꯣꯏꯗ ꯂꯥꯛꯂꯝꯃꯤ꯫ ꯇꯣꯝꯆꯧꯁꯨ ꯑꯌꯨꯛꯇꯨꯗ ꯀꯗꯥꯏꯗꯒꯤꯅꯣ ꯌꯨ ꯈꯔ ꯊꯛꯇꯅ ꯂꯩꯔꯝꯃꯤ꯫ "ꯅꯪ ꯂꯥꯛꯏꯕ꯭ꯔꯥ, ꯅꯨꯄꯥ ꯃꯥꯟꯕꯤ? ꯆꯠꯂꯨ, ꯆꯠꯂꯨ꯫ ꯅꯪꯒꯤ ꯃꯔꯨꯞ ꯑꯩꯒꯤ ꯏꯆꯥꯒꯗꯣ ꯂꯩꯇꯦ, ꯏꯅꯤꯡ ꯇꯝꯅ ꯅꯥꯏꯇꯣꯝ ꯂꯩꯔꯤꯕꯁꯦ꯫" "ꯇꯥ ꯇꯣꯝꯆꯧꯕꯨ ꯅꯇꯨ ꯅꯆꯥ ꯑꯝꯇ ꯅꯨꯡꯁꯤꯕ ꯈꯪꯗ꯭ꯔꯕ? ꯅꯣꯡꯃꯇꯁꯨ ꯃꯈꯣꯏꯅ ꯀꯔꯤ ꯆꯥꯔꯝꯒꯅꯤ, ꯀꯔꯤ ꯊꯛꯑꯝꯒꯅꯤ, ꯀꯗꯥꯏꯗ ꯂꯩꯔꯝꯒꯅꯤ ꯍꯥꯏꯕ ꯐꯥꯎꯕ ꯀꯩꯁꯨ ꯈꯟꯗꯅ ꯅꯨꯡꯉꯥꯏꯅ ꯂꯩꯊꯣꯛꯄ ꯉꯛꯇꯕ ꯉꯝꯗꯦ ꯇꯥ ꯇꯣꯝꯆꯧꯒꯤ ꯊꯃꯣꯏꯁꯦ꯫" ꯃꯤꯒꯤ ꯃꯄꯥꯅ ꯃꯆꯥ ꯅꯨꯡꯁꯤꯅ ꯇꯧꯕ ꯎꯕꯗ ꯍꯦꯝꯕꯤꯅ, "ꯆꯤꯆꯦ, ꯀꯔꯝꯕ ꯃꯇꯝꯗ ꯑꯩꯈꯣꯏ ꯄꯥꯕꯅ ꯑꯩꯕꯨ ꯅꯨꯡꯁꯤꯅ ꯇꯧꯕꯤꯔꯛꯀꯅꯤ? ꯅꯨꯄꯤ ꯑꯣꯏꯅ ꯄꯣꯛꯂꯨꯕ ꯑꯩꯁꯦ ꯐꯠꯇꯕ ꯃꯄꯣꯛ ꯑꯣꯏꯔꯕꯗꯤ ꯑꯩꯁꯤ ꯍꯤꯡꯗꯨꯅ ꯂꯩꯕꯗ ꯃꯇꯤꯛ ꯆꯥꯔꯤꯕ꯭ꯔꯥ?" ꯍꯥꯏꯅ ꯍꯪꯈꯤꯕ꯫ ꯃꯁꯤꯒꯤ ꯋꯥꯍꯪ ꯑꯁꯤ ꯀꯅꯥꯅ ꯑꯉꯥꯡꯗꯨꯗ ꯃꯃꯤ ꯇꯥꯍꯟꯈꯤꯕꯅꯣ? ꯇꯥ ꯇꯣꯝꯆꯧꯁꯨ ꯅꯨꯄꯤ ꯍꯥꯏꯕ ꯅꯨꯄꯤ ꯑꯗꯨꯅ ꯄꯣꯛꯂꯛꯄꯅꯤ ꯍꯥꯏꯕꯁꯦ ꯀꯥꯎꯗꯕ ꯐꯩ꯫ ꯋꯥꯈꯜ ꯃꯨꯟꯅ ꯈꯟꯕꯤꯌꯨ, ꯀꯣꯟꯅ ꯅꯤꯡꯉꯝꯗꯕ ꯂꯥꯛꯀꯅꯤ꯫ ꯅꯨꯄꯤ ꯍꯥꯏꯕꯗꯤ ꯑꯩꯒꯤ ꯏꯆꯥꯅꯨꯄꯤ, ꯑꯩꯒꯤ ꯅꯨꯄꯤ, ꯑꯩꯒꯤ ꯏꯃꯥ, ꯃꯣꯏꯁꯦ ꯅꯨꯄꯤ ꯉꯥꯛꯇꯅꯤꯀꯣ꯫ ꯃꯁꯤꯒꯤ ꯅꯨꯄꯥ ꯃꯥꯟꯕꯤ, ꯅꯨꯄꯥ ꯃꯤꯍꯨꯟ ꯍꯨꯟꯕꯤꯁꯦ, ꯃꯁꯤꯁꯨ ꯅꯨꯄꯤꯅꯤꯀꯣ꯫ ꯅꯨꯡꯁꯤꯗꯕ ꯅꯠꯇꯦ ꯑꯩꯁꯨ ꯏꯆꯥꯗꯣ꯫ ꯑꯗꯨꯕꯨ ꯅꯤꯁꯥꯒꯤ ꯃꯌꯥꯏ ꯌꯨ ꯊꯛꯃꯤꯟꯅꯔꯤꯕ ꯃꯔꯨꯞ ꯃꯌꯥꯝꯅ ꯈꯔ ꯍꯤꯒꯥꯏ ꯋꯥ ꯇꯧꯔꯛꯄꯒ ꯀꯩꯒ ꯑꯗꯨꯝ ꯑꯩꯁꯨ ꯋꯥꯈꯜ ꯍꯣꯡꯈꯤꯕꯩ ꯋꯥꯅꯤ꯫ ꯏꯆꯥ ꯅꯨꯄꯥꯒꯨꯝꯕ ꯅꯤꯁꯥꯗ ꯆꯣꯞꯄ ꯑꯃ ꯄꯣꯛꯇꯣꯏ ꯁꯔꯨꯛꯄꯨꯗꯤ ꯑꯩꯒꯤ ꯏꯆꯥ ꯅꯨꯄꯤꯗꯨꯅ ꯐꯩ꯫ ꯃꯇꯝꯗꯤ ꯑꯁꯨꯝ ꯑꯁꯨꯝ ꯍꯧꯈꯤꯔꯝꯃꯤ꯫ ꯊꯔꯣꯅ ꯅꯝꯗꯨꯅ ꯁꯤꯟꯗꯨꯅ ꯅꯤꯡꯊꯦꯝꯒ ꯅꯤꯡꯊꯤꯒ ꯎꯅꯍꯟꯗꯨꯅ ꯋꯥꯔꯤ ꯁꯥꯟꯅꯕꯗꯒꯤ ꯇꯞꯅ ꯇꯞꯅ ꯅꯛꯁꯤꯜꯂꯛꯄꯁꯨ ꯍꯧꯔꯛꯂꯝꯃꯤ꯫ ꯑꯁꯨꯝ ꯂꯣꯏꯅꯔꯛꯄꯅ ꯅꯤꯡꯊꯤꯅꯁꯨ ꯅꯤꯡꯊꯦꯝꯒꯤ ꯐꯣꯡꯗꯣꯛꯇꯕ ꯑꯋꯥꯕ ꯀꯌꯥ ꯂꯩ ꯍꯥꯏꯕ ꯈꯪꯂꯛꯈꯤ꯫ ꯈꯪꯍꯧꯗꯦ, ꯅꯤꯡꯊꯤꯁꯨ ꯇꯞꯅ ꯇꯞꯅ ꯑꯑꯣꯟꯕ ꯀꯌꯥ ꯂꯥꯛꯂꯝꯃꯤ꯫ ꯏꯁ, ꯍꯧꯖꯤꯛꯀꯥꯟꯗꯤ ꯏꯆꯥ ꯅꯨꯄꯤꯔ ꯅꯨꯄꯥꯔ ꯈꯪꯗꯕꯤꯗꯣ ꯅꯨꯄꯤꯒ ꯃꯥꯜꯂꯤ ꯃꯥꯜꯂꯤ ꯇꯧꯔꯦꯅꯦ꯫ ꯉꯛꯇꯕ ꯉꯝꯗꯦꯀꯣ ꯃꯇꯝꯒꯤ ꯑꯍꯣꯡꯕ ꯑꯑꯣꯟꯕꯁꯦ꯫ ꯃꯇꯝꯅ ꯆꯠꯂꯤꯈꯩ ꯃꯥꯡꯒꯤ ꯂꯝꯕꯤꯅ ꯁꯥꯡꯍꯧꯔꯕ, ꯇꯨꯡꯒꯤ ꯂꯝꯕꯤꯅ ꯇꯦꯟꯁꯤꯜꯂꯛꯂꯕ ꯄꯨꯟꯁꯤꯁꯦ ꯈꯟꯖꯤꯜꯂꯨꯔꯒ ꯍꯤꯛ ꯍꯤꯛ ꯀꯞꯅꯤꯡꯉꯛꯏꯗ ꯑꯩ꯫ ꯀꯔꯤ ꯑꯃꯨꯛ ꯇꯧꯔꯦ? ꯑꯗꯨꯋꯥꯏꯗꯤ ꯍꯤꯛ ꯍꯤꯛ ꯊꯨꯠ ꯊꯨꯠ ꯇꯧꯔꯤꯗꯨꯅ? ꯅꯃꯥꯏꯗꯨꯅ ꯃꯈꯥꯗ ꯋꯥꯏ ꯇꯩꯕꯗꯧ ꯂꯩꯗꯨꯅ ꯀꯔꯤꯅꯣ? ꯑꯩ ꯁꯣꯅꯣ ꯆꯨꯕꯤ, ꯅꯪꯕꯨ ꯁꯤꯕꯁꯤ ꯇꯟꯗ꯭ꯔꯥ ꯍꯥꯏꯕꯅꯤ꯫ ꯑꯩꯗꯤ ꯁꯤꯅꯤ ꯈꯟꯕꯗ ꯃꯊꯥꯁꯦ ꯑꯣꯟꯊꯣꯛꯅ ꯁꯥꯈ꯭ꯔꯦ꯫ ꯇꯥꯖꯅꯤꯡꯈꯤꯗ꯭ꯔꯦꯗ ꯑꯣꯟꯊꯣꯛꯅ꯫ ꯇꯥꯅꯤꯡꯉꯣꯏꯌꯦ ꯅꯪꯗꯤ, ꯍꯅꯨꯊꯪꯁꯤꯗ ꯏꯔꯥꯡ ꯇꯧꯗꯅ꯫ ꯅꯄꯥꯝꯗ ꯅꯣꯡꯃ ꯀꯥꯡꯗ ꯆꯠꯄꯗ ꯍꯅꯨ ꯍꯟꯊꯤ ꯃꯌꯥ ꯌꯥꯎꯗꯕ ꯈꯔꯒ ꯏꯔꯥꯡ ꯀꯥꯞꯅꯕꯗꯒꯤ ꯁꯤꯕꯒꯤ ꯋꯥꯈꯜꯒꯗꯣ ꯑꯃꯠꯇ ꯈꯟꯕ ꯁꯪꯂꯝꯃꯔꯣꯏꯅꯦ꯫ ꯃꯤꯅ ꯇꯥ ꯂꯥꯛꯂꯒ ꯑꯩꯕꯨ ꯐꯖꯅ ꯑꯝꯇ ꯍꯥꯏꯅꯕꯤꯗꯕ ꯇꯥꯔꯦꯅꯦ ꯍꯅꯨꯕ ꯅꯪꯕꯣ꯫ ꯀꯔꯤꯅꯣ ꯍꯥꯏꯕꯅꯤ ꯅꯪꯅ ꯉꯥꯡꯖ ꯁꯥꯔꯤꯗꯨꯕꯣ? ꯑꯃꯨꯛ ꯀꯩꯗꯧꯅꯔꯒꯦ? ꯍꯨꯏꯒ ꯍꯧꯗꯣꯡꯒ ꯆꯤꯛꯅꯕꯗꯧꯅ ꯏꯪꯈꯣꯜꯁꯤ ꯂꯩꯔꯝꯃꯤꯁꯤꯅ? ꯑꯗꯣ ꯏꯃꯥ, ꯊꯦꯝꯕꯤ ꯍꯣꯏꯒꯤ ꯄꯣꯠꯆꯩ ꯑꯋꯥꯠꯄ ꯌꯦꯡꯕꯤꯔꯨꯔꯕꯣ? ꯑꯋꯥꯠꯄꯒ ꯂꯩꯇ ꯑꯣꯟꯊꯣꯛꯅ ꯅꯨꯡꯉꯥꯏꯅ ꯂꯩꯍꯧꯔꯦ꯫ ꯏꯪꯈꯣꯜꯕꯨ ꯀꯣꯏꯕꯋꯣ, ꯐꯤꯕꯨ ꯁꯥꯕꯋꯣ, ꯑꯩꯈꯣꯏ ꯁꯤꯗꯒꯤ ꯍꯦꯟꯅ ꯅꯨꯡꯉꯥꯏꯅ ꯂꯩꯍꯧꯔꯦꯗ ꯏꯕꯦꯝꯃ꯫ ꯃꯔꯥꯏꯕꯛ ꯊꯤꯕ ꯍꯥꯏꯗꯨꯅꯤ ꯏꯆꯦꯗꯣ꯫ ꯃꯄꯥꯝꯗꯁꯨ ꯅꯨꯡꯉꯥꯏꯕ ꯐꯪꯗ, ꯁꯤꯗꯁꯨ ꯅꯨꯡꯉꯥꯏꯕ ꯐꯪꯗ꯫ ꯃꯤꯒꯤ ꯋꯥꯔꯤꯉꯩꯗ ꯕꯦꯝꯃ, ꯅꯪꯗꯤ ꯅꯨꯄꯤ ꯑꯣꯜꯂꯛꯄꯒ ꯈꯨꯃꯨ ꯊꯣꯛꯇꯧꯔꯦꯅꯦ꯫ ꯈꯔ ꯊꯨꯅ ꯂꯨꯍꯣꯡꯅꯕ ꯇꯧꯁꯤ꯫ ꯅꯈꯣꯏ ꯅꯄꯟꯊꯧꯁꯦ ꯑꯃꯨꯛ ꯁꯤꯖꯤꯜꯂꯛꯂꯕꯗꯤ ꯅꯪ ꯑꯃꯨꯛ ꯂꯨꯍꯣꯡꯕ ꯌꯥꯗꯗꯅ ꯍꯦꯟꯅ ꯂꯤꯁꯤꯟꯈ꯭ꯔꯅꯤ꯫ ꯀꯩꯅꯣ ꯃꯈꯣꯏ ꯃꯄꯥ, ꯅꯪꯅ ꯉꯥꯡꯉꯤꯗꯨꯕꯣ ꯏꯇꯩꯅ ꯇꯥꯔꯗꯤ ꯁꯥ ꯂꯥꯟ ꯇꯥꯕ ꯇꯥꯔꯦꯅꯦ꯫ ꯑꯁꯦꯡ ꯑꯁꯦꯡꯕ ꯍꯥꯏꯖꯕꯅꯤ ꯀꯩꯅꯣ, ꯁꯥꯎꯐꯝ ꯊꯣꯛꯇꯦ꯫ ꯃꯇꯝ ꯈꯔꯒꯤ ꯃꯇꯨꯡ ꯅꯤꯡꯊꯦꯝ ꯑꯃꯗꯤ ꯅꯤꯡꯊꯤꯁꯨ ꯆꯦꯜꯂꯝꯃꯤ꯫ ꯑꯊꯨꯕ ꯃꯇꯝꯗ ꯃꯇꯝ ꯂꯦꯞꯇꯨꯅ ꯂꯨꯍꯣꯡꯂꯝꯃꯤ꯫ ꯍꯥꯏꯕꯤꯗꯨ ꯃꯧ ꯂꯥꯛꯄꯗꯒꯤ ꯍꯥꯟꯅꯗꯒꯤ ꯍꯦꯟꯅ ꯅꯨꯡꯉꯥꯏꯅ ꯂꯩꯕꯗ ꯅꯠꯇꯅ ꯅꯤꯡꯊꯦꯝꯕꯨ ꯃꯆꯥ ꯅꯠꯇꯦ ꯍꯥꯏꯅ ꯅꯤꯡꯊꯤꯅ ꯂꯣꯏꯅꯕꯤꯗꯕ ꯑꯗꯨꯒꯨꯝꯅ ꯅꯤꯡꯊꯤꯕꯨꯁꯨ ꯃꯃꯧ ꯑꯃ ꯑꯣꯏꯅ ꯈꯟꯕꯒꯤ ꯃꯍꯨꯠꯇ ꯃꯥꯒꯤ ꯃꯈꯥꯗ ꯊꯝꯗꯨꯅ ꯁꯤꯖꯤꯟꯅꯔꯝꯃꯤ꯫ ꯅꯤꯡꯊꯤꯁꯨ ꯋꯥ ꯂꯥꯟ ꯀꯔꯤꯁꯨ ꯍꯥꯏꯗ ꯑꯗꯨꯃꯛ ꯇꯧꯔꯝꯃꯤ꯫ ꯅꯣꯡꯃꯒꯤ ꯅꯨꯃꯤꯠ ꯑꯃꯗꯅꯤ꯫ ꯍꯩ ꯃꯧꯋꯥ, ꯅꯅꯥꯗꯣ ꯇꯥꯗ꯭ꯔꯣ ꯑꯩꯅ ꯀꯧꯔꯤꯁꯦ? ꯃꯥꯟꯅꯖꯈ꯭ꯔꯦ, ꯃꯥꯟꯅꯖꯈ꯭ꯔꯦ, ꯆꯞ ꯍꯦꯛ ꯃꯥꯟꯅꯖꯈ꯭ꯔꯦ꯫ ꯃꯋꯥꯗꯒꯤ ꯃꯇꯨꯗꯒꯤ ꯑꯣꯟꯊꯣꯛꯅ ꯃꯥꯟꯅꯖꯈ꯭ꯔꯦ꯫ ꯀꯩ ꯍꯥꯏꯒꯦ ꯏꯃꯥ? ꯏꯃꯥꯒꯤ ꯐꯤ ꯑꯃꯣꯠꯄꯁꯤꯡꯗꯣ ꯁꯨꯔꯨꯕꯅꯤ꯫ ꯍꯣ, ꯊꯕꯛ ꯐꯕꯤ ꯑꯃꯨꯛ ꯁꯥꯔꯤꯕꯅꯤꯅꯦ ꯍꯥ, ꯅꯪꯒꯤꯗꯣ꯫ ꯆꯠꯂꯣ, ꯁꯦꯜ ꯈꯔ ꯄꯤꯔꯛꯑꯣ꯫ ꯑꯩ ꯏꯇꯥ ꯑꯃꯒꯤ ꯃꯅꯥꯛꯇ ꯆꯠꯂꯨꯒꯦ꯫ ꯏꯃꯥ, ꯑꯩꯉꯣꯟꯗ ꯁꯦꯜ ꯈꯔ ꯂꯩꯔꯝꯕꯗꯨꯗꯤ ꯇꯥ ꯅꯤꯡꯊꯦꯝꯅ ꯄꯣꯠꯆꯩ ꯑꯋꯥꯠ ꯑꯄꯥ ꯂꯩꯅꯕꯒꯤ ꯄꯨꯈ꯭ꯔꯦ꯫ ꯂꯩꯔꯣꯏꯌꯦ, ꯂꯩꯔꯣꯏ꯫ ꯑꯩꯅ ꯈꯖꯤꯛꯇꯪ ꯍꯥꯏꯔꯨꯔꯗꯤ ꯅꯣꯡꯃꯇ ꯂꯩ ꯀꯧꯕ ꯍꯥꯏꯈꯤꯗ꯭ꯔꯕꯅꯤ꯫ ꯏꯃꯥ, ꯀꯧꯔꯛꯀꯅꯨ, ꯇꯥꯅꯤꯡꯗꯦ꯫ ꯑꯁꯨꯝꯅ ꯋꯥꯅ ꯂꯦꯟꯅꯕ ꯑꯣꯏꯔ ꯃꯥꯜꯂꯦ ꯍꯥꯏꯕꯤ ꯑꯩꯅ ꯑꯇꯣꯝꯕꯤ ꯃꯤꯡꯊꯣꯜ ꯐꯪꯂꯤꯕꯁꯤ꯫ ꯍꯣ, ꯑꯩꯒꯤꯗꯤ ꯀꯅꯥꯝ ꯂꯩꯇꯦ, ꯏꯇꯣꯝꯇꯅꯦ, ꯏꯇꯣꯝꯇ꯫ ꯉꯥꯡ ꯉꯥꯡꯗꯨꯅ ꯍꯥꯏꯕꯤ ꯊꯣꯛꯈꯤ, ꯈꯜꯂꯤ ꯅꯤꯡꯊꯤ ꯃꯇꯣꯝꯇ꯫ ꯃꯁꯤ ꯑꯩꯒꯤ ꯃꯆꯤꯡ ꯑꯔꯥꯡꯕꯤꯗꯣ ꯀꯥꯔꯛꯇꯅꯕꯀꯣ, ꯏꯅꯦꯝ ꯑꯇꯣꯝꯕꯤꯒ ꯆꯥꯏꯅꯤ꯫ ꯑꯩꯅ ꯃꯥꯟꯅꯕꯤꯔꯣꯏꯅ ꯃꯥꯟꯅꯕꯤꯗꯕꯁꯤꯗ ꯁꯨꯝ ꯍꯦꯟꯖꯤꯜꯂꯛꯏ꯫ ꯅꯤꯡꯊꯤ, ꯀꯩꯗꯧꯔꯒꯦ ꯑꯗꯨꯋꯥꯏꯗ ꯃꯪꯗꯅ ꯂꯩꯔꯤꯗꯨꯕꯣ? ꯏꯃꯥ, ꯈꯪꯉꯤꯅꯦ꯫ ꯑꯗꯨꯛ ꯊꯤꯅ ꯈꯪꯕ ꯍꯧꯅꯕ꯭ꯔꯣ? ꯑꯗꯣ ꯏꯃꯥꯇꯣꯟꯅ ꯁꯥꯎꯔꯒ ꯊꯣꯛꯈ꯭ꯔꯤꯁꯤꯅ ꯀꯩ ꯍꯥꯏꯅꯔꯨꯔꯦ? ꯁꯦꯜ ꯈꯔ ꯄꯤꯔꯛꯑꯣꯌꯦ, ꯑꯗ ꯑꯩꯅ ꯁꯦꯜ ꯂꯩꯔꯝꯕꯗꯣ ꯇꯥ ꯅꯤꯡꯊꯦꯝꯅ ꯑꯋꯥꯠ ꯑꯄꯥ ꯂꯩꯕꯒꯤ ꯄꯨꯈ꯭ꯔꯦ ꯍꯥꯏꯔꯨꯕ, ꯑꯗꯨꯒꯤ ꯁꯥꯎꯔꯤꯕ꯫ ꯀꯩꯗꯕꯨ ꯁꯤꯖꯤꯟꯅꯩꯅꯣ ꯈꯪꯗꯦ, ꯅꯣꯡꯃ ꯀꯥꯡꯗꯦ, ꯉꯥꯏꯍꯥꯛ ꯂꯩꯔ ꯁꯦꯜ, ꯉꯥꯏꯍꯥꯛ ꯂꯩꯔ ꯁꯦꯜ꯫ ꯅꯤꯡꯊꯤ, ꯅꯪ ꯁꯥꯎꯒꯅꯨꯀꯣ꯫ ꯏꯃꯥꯒꯤ ꯃꯑꯣꯡꯁꯤꯗ ꯑꯩꯒꯤ ꯄꯨꯟꯁꯤꯗ ꯅꯪꯕꯨꯁꯨ ꯄꯨꯁꯤꯟꯗꯨꯅ ꯋꯥꯍꯜꯂꯦ ꯑꯩꯅ꯫ ꯐꯠꯇꯦ ꯑꯩꯁꯦ꯫ ꯑꯩꯒꯤ ꯊꯃꯣꯏꯒꯤ ꯅꯤꯡꯉꯥꯏꯅ ꯅꯪꯕꯨꯁꯨ ꯋꯥꯍꯜꯂꯤ꯫ ꯏꯁ, ꯋꯥꯔꯤꯒꯗꯤ꯫ ꯀꯩꯁꯨ ꯈꯜꯂꯨꯅꯨꯁꯦ꯫ ꯅꯣꯡꯃꯗꯤ ꯁꯣꯏꯗꯅ ꯑꯩꯈꯣꯏꯁꯨ ꯅꯨꯡꯁꯤꯅꯅ ꯂꯩꯔꯛꯀꯗꯣꯏꯅꯤ꯫ ꯑꯗꯨꯒꯤ ꯁꯔꯨꯛ ꯆꯥꯛ ꯑꯣꯏꯅ ꯆꯥꯊꯣꯛ꯫ ꯏꯃꯥꯗꯤ ꯕꯣꯔꯥ ꯑꯃ ꯆꯥꯁꯤꯜꯂꯒ ꯁꯥꯎꯖꯤꯟꯅꯔꯒ ꯂꯩꯀꯥꯏ ꯀꯣꯏ ꯆꯠꯈ꯭ꯔꯦ꯫ ꯌꯥꯆꯪꯕꯒꯤ ꯃꯇꯝꯅꯤ ꯍꯥꯏꯕꯤꯗꯨ ꯂꯩꯀꯥꯏ ꯁꯤꯟꯕ ꯊꯨꯡꯅ ꯀꯣꯏꯔꯨꯔꯒ ꯍꯜꯂꯛꯂꯝꯃꯤ꯫ ꯄꯣꯂꯥꯡꯈꯣꯛꯇ ꯃꯥꯒꯤ ꯐꯤ ꯐꯧꯗꯨꯅ ꯂꯩꯕꯗꯨ ꯎꯕꯗ ꯁꯥꯎꯅꯤꯡꯅ ꯃꯃꯧꯕꯨ ꯀꯧꯔꯛꯏ꯫ ꯍꯩ ꯅꯤꯡꯊꯤ! ꯅꯅꯥꯗꯨ ꯇꯥꯗ꯭ꯔꯣ? ꯍꯥ? ꯌꯥꯝ ꯊꯨꯅ ꯊꯣꯛꯂꯛꯎ! ꯊꯣꯛꯂꯛꯇ꯭ꯔꯤꯕ꯭ꯔꯅꯦ ꯅꯪꯕꯣ? ꯀꯔꯤ ꯍꯥꯏꯒꯦ ꯏꯃꯥ? ꯀꯔꯤꯅꯣ? ꯍꯥ? ꯌꯥꯆꯪꯕꯒꯤ ꯃꯇꯝ ꯌꯧꯔꯕ ꯐꯥꯎꯕ ꯑꯩꯒꯤ ꯐꯤꯁꯦ ꯍꯧꯖꯤꯛ ꯐꯥꯎꯕ ꯂꯧꯁꯤꯜꯂꯝꯗ꯭ꯔꯤꯁꯤ ꯀꯔꯤꯒꯤꯅꯣ? ꯅꯪꯒꯤꯁꯤ ꯇꯧꯒꯦ ꯌꯥꯎꯅ ꯇꯧꯔꯤꯕ꯭ꯔꯥ ꯏꯕ? ꯏꯃꯥ, ꯑꯇꯩ ꯂꯣꯏꯅ ꯂꯧꯁꯤꯜꯂꯕꯅꯤ꯫ ꯑꯗꯨꯗꯣ ꯈꯔ ꯀꯪꯐꯥꯠꯇ꯭ꯔꯤ ꯍꯥꯏꯗꯅ ꯊꯅꯝꯕꯅꯤ꯫ ꯑꯗ ꯑꯇꯩ ꯑꯇꯩ ꯊꯕꯛ ꯇꯧꯕꯗ ꯀꯥꯎꯊꯣꯛꯂꯨꯔꯦ꯫ ꯌꯥꯅꯤ, ꯑꯩ ꯂꯧꯁꯤꯟꯒꯦ꯫ ꯑꯣ, ꯌꯥꯖꯔꯦ, ꯌꯥꯔꯦ꯫ ꯑꯩꯗꯤ ꯅꯪꯒꯤ ꯅꯋꯥꯕꯨ ꯄꯣꯛꯂꯤꯕ ꯃꯃꯥ ꯑꯁꯦꯡꯕ ꯅꯠꯇꯦ ꯍꯥꯏꯗꯅ ꯊꯧꯑꯣꯏꯗ꯭ꯔꯤꯕ ꯅꯠꯇ꯭ꯔꯣ? ꯐꯩ, ꯐꯩ, ꯑꯗꯨꯕꯨꯗꯤ ꯐꯩꯌꯦꯕ꯫ ꯏꯃꯥ, ꯅꯃꯧꯅ ꯅꯣꯡꯃꯇ ꯈꯟꯗꯕ ꯋꯥ ꯉꯥꯛꯇ ꯏꯃꯥꯅ ꯄꯨꯊꯣꯛ ꯄꯨꯊꯣꯛꯇꯅ ꯉꯥꯡꯕꯗꯨꯗꯤ ꯅꯃꯧ ꯄꯥꯝꯖꯗꯦ꯫ ꯏꯃꯥꯅ ꯅꯕꯨꯛꯆꯦꯜꯗꯣ ꯈꯔꯁꯨ ꯐꯥꯗꯣꯛꯄ ꯇꯝꯕꯤꯌꯨ꯫ ꯁꯤꯔꯒ ꯂꯣꯏꯔꯕ ꯑꯩꯈꯣꯏ ꯃꯤꯑꯣꯏꯕ ꯉꯥꯛꯇꯅꯤ꯫ ꯑꯗꯨꯅ ꯍꯤꯡꯂꯤꯉꯩ ꯃꯇꯝ ꯈꯔꯁꯤꯗ ꯅꯨꯡꯁꯤꯅꯅ ꯂꯩꯃꯤꯟꯅꯁꯤ꯫ ꯅꯃꯧ ꯆꯥꯛ ꯂꯣꯏꯁꯤꯟꯖꯔꯨꯈꯤꯒꯦ꯫ ꯏꯁ, ꯀꯔꯤ ꯃꯧꯅꯣꯅꯦ? ꯑꯩꯅ ꯅꯩꯁꯤꯟꯒꯗ꯭ꯔꯥ ꯍꯥꯏꯔꯒ ꯃꯥꯅ ꯑꯣꯏꯅ ꯅꯩꯁꯤꯜꯂꯝꯃꯤꯅꯦ꯫ ꯃꯁꯦ, ꯃꯁꯦ, ꯃꯁꯝ ꯈꯔ ꯍꯧꯔꯤꯕꯁꯦ ꯇꯨꯡꯗꯒꯤ ꯐꯣꯏꯗꯠꯂꯨꯅꯤꯁꯦ꯫ ꯑꯗꯨꯗ ꯑꯩꯗꯤ ꯍꯅꯨꯁꯜꯂꯛꯂꯕꯅꯤꯅ ꯃꯥꯅ ꯉꯝꯈꯤꯅꯤꯅ ꯇꯧꯕꯅꯤ꯫ ꯃꯁꯤꯒꯤ ꯅꯨꯄꯤꯁꯦ ꯅꯨꯄꯥꯒꯤ ꯃꯑꯣꯡꯗ ꯇꯧꯏ꯫ ꯅꯨꯄꯥ ꯄꯨꯔꯥꯅꯤ ꯃꯁꯦ, ꯅꯨꯄꯥ ꯐꯨꯔꯛꯄꯤ ꯀꯥꯏꯅ ꯂꯩꯀꯥꯏ ꯃꯤꯅꯁꯨ ꯍꯦꯛ ꯍꯦꯛ ꯃꯤꯋꯥ ꯉꯥꯡꯕꯗ ꯍꯥꯏꯔꯛꯈꯤꯕꯅꯤ꯫ ꯑꯗꯨꯅ ꯑꯩꯁꯨ ꯄꯥꯛꯅ ꯍꯦꯟꯖꯤꯟꯗꯕꯤ, ꯆꯤꯟꯈꯛ ꯏꯁꯧ ꯂꯥꯡꯕꯅꯤꯀꯣ, ꯅꯠꯂꯝꯗ꯭ꯔꯕꯗꯤ ꯍꯥꯏꯕꯤ ꯏꯇꯤꯛ ꯈꯪꯍꯜꯂꯝꯒꯗꯕꯅꯤ꯫ ꯉꯥꯏꯍꯥꯛꯀꯤ ꯃꯇꯨꯡ ꯅꯤꯡꯊꯦꯝꯁꯨ ꯊꯕꯛ ꯍꯜꯂꯛꯂꯦ꯫ ꯅꯤꯡꯊꯤꯁꯨ ꯆꯥꯛ ꯂꯣꯏꯔꯗꯨꯅ ꯅꯤꯡꯊꯦꯝꯒ ꯃꯄꯨꯔꯣꯏꯕꯒ ꯄꯤꯖꯔꯝꯃꯤ꯫ ꯀꯔꯤ ꯏꯟꯁꯥꯡ ꯈꯨꯊꯣꯡꯅꯣ ꯁꯤꯕꯣ? ꯈꯅꯥꯎ ꯎꯇꯣꯡꯁꯤ ꯂꯣꯏ ꯄꯜꯂꯦ꯫ ꯏꯃꯥ, ꯄꯟꯗꯅꯕ ꯆꯥꯛꯇꯣ ꯀꯨꯞꯅ ꯁꯥꯏꯔꯒ ꯌꯣꯠꯂꯨ꯫ ꯆꯥꯕ ꯐꯪꯗꯕꯗꯧꯅ ꯆꯥꯔꯗꯤ ꯐꯨꯟ ꯇꯥꯕ, ꯑꯗꯨꯒ ꯍꯥꯎꯇꯕꯁꯨ ꯁꯥꯏ꯫ ꯏꯁ! ꯑꯩꯒꯤ ꯈꯗ꯭ꯔꯛꯁꯦ ꯈꯪꯕꯒ ꯇꯧꯔꯤꯅꯦ ꯃꯁꯦ, ꯃꯁꯤꯒꯤ ꯃꯧꯁꯦ꯫ ꯁꯥꯎꯖꯤꯟꯅꯒꯦ꯫ ꯀꯔꯤ ꯋꯥꯉꯥꯡ ꯁꯥꯉꯥꯡꯅꯣ ꯃꯧ ꯅꯪꯅ ꯉꯥꯡꯉꯤꯗꯣ? ꯎꯔꯕ ꯏꯕꯨꯡꯉꯣ, ꯅꯪꯒꯤ ꯅꯨꯄꯤꯅ ꯑꯩꯉꯣꯟꯗ ꯇꯧꯔꯤꯕꯁꯦ? ꯅꯇꯨꯁꯦ ꯈꯔ ꯈꯔ ꯇꯥꯛꯎ꯫ ꯁꯤ ꯍꯥꯏꯔꯝꯂꯒ ꯍꯥꯏꯕꯤ ꯇꯞ ꯇꯥꯈꯩ ꯆꯥꯁꯤꯜꯂꯒ ꯊꯣꯛꯈꯤ꯫ ꯇꯥ ꯅꯤꯡꯊꯦꯝ, ꯅꯪꯗꯤ ꯐꯅ ꯍꯩꯅꯕꯨ ꯂꯩꯃꯤꯟꯅꯔꯤ꯫ ꯑꯁꯤꯕꯨ ꯀꯃꯥꯏ ꯂꯩꯃꯤꯟꯅꯔꯒꯦ? ꯑꯩꯗꯤ ꯑꯃꯨꯛ ꯑꯃꯨꯛ ꯑꯩꯒꯤ ꯃꯤꯍꯨꯜꯗꯣ ꯀꯥꯡꯒꯦ ꯇꯧꯏ꯫ ꯍꯩꯅꯔꯦꯗ ꯑꯩꯗꯤ ꯑꯗꯨꯝ꯫ ꯐꯔꯁꯨ ꯐꯠꯇ꯭ꯔꯁꯨ ꯑꯩꯒꯤꯗꯤ ꯏꯃꯥꯁꯤꯈꯛ ꯉꯥꯏꯔꯕꯅꯤ꯫ ꯃꯗꯨꯅ ꯅꯪ ꯏꯃꯥꯕꯨꯗꯤ ꯂꯨꯅ ꯇꯧꯕꯤꯌꯨꯀꯣ꯫ ꯅꯪꯒꯤ ꯍꯧꯅꯕꯤ ꯁꯥꯊꯤꯕꯤꯗꯣ ꯏꯃꯥꯗꯗꯤ ꯇꯧꯒꯅꯨ꯫ ꯑꯩꯁꯤꯕꯨ ꯃꯧ ꯐꯠꯇꯕꯤ ꯑꯣꯏꯗꯨꯒꯤ ꯃꯑꯣꯡꯗꯒ ꯍꯥꯏ꯫ ꯁꯨꯝ ꯍꯥꯏꯕꯅꯤꯕ꯫ ꯅꯨꯃꯤꯠ ꯑꯁꯤꯃꯁꯨ ꯍꯧꯈ꯭ꯔꯦ꯫ ꯃꯊꯪꯒꯤ ꯅꯨꯃꯤꯠꯅꯤ꯫ ꯅꯨꯄꯥ ꯃꯆꯥ ꯑꯅꯤ ꯑꯍꯨꯝꯈꯛ ꯂꯥꯛꯇꯨꯅ ꯍꯥꯏꯕꯤꯕꯨ ꯀꯧꯔꯛꯏ꯫ ꯇꯥꯟꯖꯥꯁꯤꯗ ꯅꯤꯡꯊꯦꯝꯗꯤ ꯃꯃꯥꯅ ꯉꯥ ꯆꯥꯅꯤꯡꯉꯦ ꯍꯥꯏꯗꯨꯅ ꯀꯩꯊꯦꯜꯗ ꯊꯣꯛꯈꯤꯕ ꯃꯇꯥꯡꯅꯤ꯫ "ꯍꯣ, ꯌꯨꯝꯁꯤꯕꯨ ꯀꯅꯥ ꯀꯅꯥ ꯂꯩꯒꯦ? ꯏꯅꯦ ꯍꯥꯏꯕꯤꯕꯨ ꯂꯩꯕꯤꯗꯕ꯭ꯔꯣ?" "ꯉꯁꯤꯗꯤ ꯏꯅꯦꯅ ꯂꯣꯠꯂꯁꯨ ꯀꯔꯤꯝꯇ ꯀꯥꯟꯅꯔꯣꯏ꯫ ꯍꯨꯔꯥꯟꯕꯒꯤ ꯇꯔꯥꯅꯤ ꯃꯄꯨꯒꯤ ꯅꯣꯡꯃ ꯍꯥꯏꯗꯣ, ꯃꯄꯨꯗꯣ ꯑꯩꯈꯣꯏ ꯑꯣꯏꯔꯕꯅꯤ꯫" "ꯍꯣ, ꯀꯅꯥꯅꯣ ꯁꯨꯃꯥꯡꯗꯨꯗ ꯑꯣꯛ ꯈꯣꯡꯕꯗꯧꯅ ꯈꯣꯡꯉꯤꯗꯨꯅ? ꯏ, ꯀꯩꯗꯧꯔꯦ? ꯅꯣꯏꯅ ꯑꯌꯨꯛꯁꯤꯗ ꯍꯧꯅꯗꯅ ꯂꯥꯛꯏꯁꯤꯅ?" "ꯏꯅꯦꯅ ꯑꯍꯜ ꯑꯃ ꯑꯣꯏꯔꯒ ꯑꯗꯨꯛ ꯌꯥꯝꯅ ꯆꯤꯟ ꯊꯤꯔꯤꯗꯨꯕꯨ ꯀꯔꯤꯒꯤꯅꯣ? ꯑꯗꯨꯕꯨꯗꯤ ꯑꯇꯣꯝꯕꯤꯁꯨ ꯑꯃꯨꯛ ꯑꯣꯏꯁꯤꯜꯂꯤ꯫ ꯐꯖꯔꯦꯅꯦ, ꯅꯔꯝꯆꯠꯇꯨꯒ ꯇꯧꯊꯣꯔꯛꯏꯗꯨꯒ ꯑꯣꯟꯊꯣꯛꯅ ꯆꯥꯟꯅꯈ꯭ꯔꯦ꯫ ꯀꯔꯤ ꯑꯉꯥꯡꯁꯤꯡꯅꯣꯅꯦ? ꯑꯩꯅ ꯅꯣꯏꯗ ꯀꯔꯤ ꯇꯧꯈ꯭ꯔꯒꯦ?" "ꯀꯔꯤ ꯇꯧꯕ ꯍꯥꯏꯗꯨꯗꯤ ꯅꯁꯥꯅ ꯈꯪꯗ꯭ꯔꯣ? ꯅꯨꯄꯤ ꯍꯥꯏꯅꯕꯤꯌꯨ ꯍꯥꯏꯔꯒ ꯍꯤꯒꯥꯏ ꯋꯥ ꯑꯣꯏꯅ ꯇꯧꯔꯝꯃꯤ꯫ ꯃꯁꯤꯒꯤ ꯍꯅꯨꯕꯤꯁꯤꯗ ꯐꯨꯔꯒ ꯐꯗꯧꯅꯤ꯫ ꯍꯩ, ꯅꯣꯏ ꯇꯧꯔꯛꯀꯅꯨꯀꯣ꯫ ꯑꯩꯁꯦ ꯌꯥꯝ ꯁꯥꯊꯤꯕꯤꯅꯤ, ꯁꯥꯊꯤꯕꯤ꯫ ꯅꯁꯨꯡ ꯅꯃꯥꯟꯅꯕ ꯇꯧꯒꯗꯕ ꯊꯕꯛꯇꯣ ꯑꯩꯉꯣꯟꯗ ꯇꯧꯔꯛꯀꯅꯨꯀꯣ꯫" ꯍꯥꯏꯕꯤꯅ ꯉꯥꯡꯕ ꯇꯥꯕꯤꯕ ꯅꯠꯇꯦ꯫ ꯅꯨꯄꯥ ꯃꯆꯥꯁꯤꯡꯗꯨ ꯑꯍꯜꯅꯤ ꯍꯥꯏꯕꯒ ꯈꯪꯗꯈꯩ ꯐꯨꯕ ꯍꯦꯛꯇ ꯍꯧꯔꯛꯏ꯫ ꯅꯤꯡꯊꯤꯁꯨ ꯂꯥꯎꯅꯈꯤꯕꯒꯤ ꯃꯈꯣꯜ ꯑꯗꯨꯗ ꯊꯣꯛꯂꯛꯇꯨꯅ, "ꯀꯩꯅꯣꯅꯦ ꯅꯣꯏꯅ ꯇꯧꯔꯤꯗꯨꯕꯣ? ꯑꯍꯜꯗꯨꯗ ꯍꯦꯛꯇ ꯈꯨꯠ ꯊꯥꯔꯤꯕꯗꯨꯕꯣ?" ꯅꯅꯦꯝ ꯑꯇꯣꯝꯕꯤ, ꯃꯤꯋꯥ ꯉꯥꯡꯕꯤ, ꯃꯤꯕꯨ ꯐꯅ ꯍꯥꯏꯗꯕꯤ ꯅꯅꯦꯝꯕꯣꯛꯁꯦ ꯄꯔꯥ ꯇꯝꯕꯤꯒꯦ꯫ ꯐꯒꯦꯔꯥ ꯐꯔꯣꯏꯔꯥ, ꯃꯇꯨꯡ ꯇꯧꯗꯅꯕ ꯍꯥꯏꯔꯒ ꯂꯣꯏꯔꯦ꯫ ꯑꯗꯨꯗꯤ ꯅꯠꯇ, ꯅꯈꯨꯠ ꯍꯦꯛꯇ ꯌꯥꯎꯔꯤꯗꯨꯕꯨ ꯀꯔꯤꯒꯤꯅꯣ? ꯇꯣꯛꯑꯣ ꯍꯥꯏꯕꯅꯦ꯫ ꯍꯩꯃꯥ, ꯇꯣꯛꯇꯤ꯫ ꯐꯔꯦ, ꯐꯔꯦ, ꯅꯣꯏ ꯇꯣꯛꯇ꯭ꯔꯕ ꯅꯠꯇ꯭ꯔꯣ? ꯑꯗꯨ ꯑꯣꯏꯇꯥꯔꯗꯤ ꯅꯣꯏꯁꯨ ꯆꯩꯅꯥ ꯑꯃꯃꯝ ꯈꯪꯉꯒ ꯆꯠꯈꯣ꯫ ꯐꯅ ꯂꯥꯜꯂꯕꯁꯨ ꯑꯍꯜꯗ ꯀꯅꯥꯅ ꯃꯈꯨꯠ ꯊꯥꯅꯩ? ꯁꯤ ꯍꯥꯏꯔꯒ ꯅꯤꯡꯊꯤꯅ ꯑꯉꯥꯡ ꯑꯍꯨꯝꯗꯨ ꯐꯨꯗꯔꯛꯏ꯫ ꯑꯁꯨꯝꯅ ꯂꯩꯀꯥꯏ ꯃꯤꯌꯥꯝꯁꯨ ꯈꯪꯅꯔꯛꯇꯨꯅ ꯃꯇꯨꯡ ꯑꯃꯨꯛ ꯇꯧꯗꯅꯕ ꯍꯥꯏꯔꯒ ꯋꯥ ꯆꯥꯎꯊꯣꯛꯇꯕꯤ ꯂꯣꯏꯁꯤꯟꯈꯤꯔꯝꯃꯤ꯫ ꯁꯣꯝꯗꯅ ꯑꯉꯥꯡꯅ ꯐꯨꯔꯝꯂꯕ ꯍꯥꯏꯕꯤꯗꯨ ꯈꯨꯏꯔꯕ ꯎꯟꯁꯥꯗꯨꯗ ꯁꯪꯇ꯭ꯔꯤꯛ ꯁꯪꯇ꯭ꯔꯤꯛꯀꯁꯨ ꯁꯪꯅ ꯂꯩꯔꯤ꯫ ꯃꯃꯧꯅ ꯃꯤ ꯐꯨꯗꯈꯤꯕꯗꯨ ꯎꯍꯧꯕ ꯍꯥꯏꯕꯤꯗꯤ ꯃꯃꯧꯕꯨ ꯍꯥꯟꯅꯗꯒꯤ ꯍꯦꯟꯅ ꯀꯤꯔꯝꯃꯤ꯫ ꯆꯩꯅꯥ ꯐꯪꯂꯀꯥꯟꯗꯗ ꯋꯥꯈꯜ ꯍꯦꯛ ꯇꯥꯏꯗ꯫ ꯃꯤꯋꯥꯒ ꯉꯥꯡꯅꯤꯡꯕ ꯐꯥꯎꯗ꯭ꯔꯦ꯫ ꯈꯨꯊꯤꯗ꯭ꯔꯤꯈꯩ ꯑꯩꯈꯣꯏ ꯃꯤꯑꯣꯏꯕꯁꯤ ꯋꯥꯈꯜ ꯇꯥꯗꯦ꯫ ꯏꯆꯝ ꯆꯝꯅ ꯑꯩꯅ ꯃꯣꯏꯅ ꯄꯥꯝꯖꯕꯤ ꯅꯨꯄꯤꯁꯤꯡꯗꯨꯗ ꯍꯦꯛ ꯃꯤꯋꯥ ꯉꯥꯡꯉꯨꯗꯅ, ꯍꯧꯖꯤꯛꯅ ꯌꯣꯡ ꯃꯥꯟꯕꯁꯤꯡꯁꯤꯗ ꯌꯥꯕꯤꯔꯛꯇꯕꯒꯤ ꯁꯥꯎꯗꯅ ꯍꯅꯨꯕꯤ ꯑꯩꯉꯣꯟꯗ ꯐꯨꯔꯤꯕꯅꯤꯅꯦ꯫ ꯃꯁꯤꯒꯤ ꯃꯧꯁꯤꯁꯨ ꯃꯈꯨꯠ ꯍꯦꯛꯇ ꯌꯥꯎꯏ꯫ ꯌꯥꯝ ꯁꯥꯊꯤꯕꯤ ꯑꯣꯏꯔꯝꯃꯤ꯫ ꯑꯗꯨꯅ ꯑꯩ ꯉꯁꯤꯗꯒꯤ ꯏꯁꯧꯒ ꯂꯥꯡꯖꯔꯔꯣꯏ꯫ ꯂꯦꯝꯍꯧꯔꯤꯕ ꯄꯨꯟꯁꯤ ꯃꯇꯦꯛꯁꯤ ꯏꯆꯥ ꯏꯃꯧꯒ ꯅꯨꯡꯁꯤꯅꯅ ꯂꯩꯃꯤꯟꯅꯔꯒꯦ꯫ ꯃꯇꯝ ꯈꯔ ꯑꯃꯁꯨ ꯍꯧꯈ꯭ꯔꯦ꯫ ꯍꯥꯏꯕꯤ ꯍꯧꯖꯤꯛꯇꯤ ꯃꯆꯥ ꯃꯃꯧꯗ ꯏꯁꯧ ꯂꯥꯡꯕ, ꯂꯩꯀꯥꯏ ꯀꯣꯏꯕ ꯄꯨꯝꯕ ꯇꯣꯛꯇꯨꯅ ꯃꯆꯥ ꯃꯃꯧꯒꯤ ꯃꯇꯦꯡ ꯄꯥꯡꯗꯨꯅ ꯅꯨꯡꯁꯤꯅꯅ ꯂꯩꯔꯝꯃꯤ꯫ ꯉꯁꯤꯗꯤ ꯃꯅꯤ ꯃꯃꯧ ꯑꯅꯤꯗꯨ ꯅꯤꯡꯊꯤꯍꯣꯏꯗ ꯂꯥꯛꯂꯝꯃꯤ꯫ ꯃꯈꯣꯏꯅ ꯂꯥꯛꯄꯗ ꯊꯦꯝꯕꯤꯒꯤ ꯃꯃꯥ ꯃꯄꯥ ꯑꯅꯤꯁꯨ ꯌꯥꯎꯅ ꯂꯩꯔꯝꯕꯗꯨ ꯎꯕꯗ ꯉꯛꯅ, "ꯉꯁꯤ ꯑꯩꯅ ꯎꯔꯤꯁꯤꯕꯨ ꯀꯩꯅꯣ? ꯏꯆꯦꯅ ꯑꯍꯣꯡꯕ ꯅꯥꯏꯕꯒꯨꯝ ꯉꯁꯤꯗꯤ ꯑꯩꯈꯣꯏꯒꯤ ꯏꯃꯨꯡꯁꯨ ꯑꯍꯣꯡꯕ ꯅꯥꯏꯔꯦ꯫ ꯏꯆꯦꯅ ꯇꯠꯇꯅ ꯍꯥꯏꯕꯗꯣ, ꯑꯩꯈꯣꯏ ꯃꯤꯑꯣꯏꯕꯅ ꯍꯦꯛ ꯈꯣꯡꯗꯥꯔꯛꯄ ꯃꯤꯀꯨꯞꯇꯒꯤ ꯑꯋꯥ ꯅꯨꯡꯉꯥꯏ ꯁꯥꯒꯣꯟꯅꯗꯨꯅ ꯆꯠꯂꯤ꯫ ꯑꯋꯥꯕꯒꯤ ꯃꯇꯨꯡ ꯅꯨꯡꯉꯥꯏꯕ, ꯀꯞꯄꯒꯤ ꯃꯇꯨꯡ ꯅꯣꯛꯄ, ꯑꯋꯥꯕ ꯁꯪꯕꯥꯏ, ꯅꯨꯡꯉꯥꯏꯕ ꯂꯥꯏꯇꯪ ꯍꯥꯏꯕꯗꯣ, ꯉꯁꯤꯗꯤ ꯏꯆꯦ, ꯑꯩꯒꯤꯁꯨ ꯅꯨꯡꯉꯥꯏꯕ ꯃꯤꯀꯨꯞꯇꯣ ꯌꯧꯔꯛꯑꯦ꯫ ꯏꯆꯦꯒꯤ ꯊꯧꯅꯥ ꯋꯥꯍꯩꯅ ꯉꯁꯤꯗꯤ ꯑꯩꯒꯤ ꯑꯄꯥꯝꯕ ꯏꯄꯥꯒꯤ ꯃꯤꯅꯨꯡꯁꯤ ꯐꯪꯂꯦ ꯏꯆꯦ꯫" "ꯑꯉꯥꯎꯕꯤ, ꯀꯩꯒꯤ ꯀꯞꯄꯤꯅꯣ? ꯑꯩꯈꯣꯏ ꯃꯤꯑꯣꯏꯕꯗꯤ ꯑꯈꯥꯡ ꯀꯟꯕ ꯇꯝꯒꯗꯕꯅꯤ꯫ ꯈꯥꯡꯕ ꯀꯜꯂꯒ ꯐꯝꯃꯦꯟ ꯐꯝꯃꯦ ꯍꯥꯏꯕꯗꯣ꯫" "ꯏꯆꯥꯅꯨꯄꯥꯒꯤ ꯋꯥꯈꯜꯗ ꯆꯨꯁꯤꯟꯗꯨꯅ ꯂꯩꯔꯨꯔꯕ ꯑꯩꯁꯦ, ꯏꯆꯜꯒꯤ ꯅꯣꯡꯃ ꯍꯥꯏꯔꯝꯕ ꯋꯥꯍꯩ ꯑꯗꯨ ꯏꯁꯥ ꯏꯇꯣꯝꯇ ꯅꯣꯡꯃ ꯀꯥꯡꯗꯅ ꯍꯪꯖꯈꯤꯕꯅꯤ ꯋꯥꯍꯪ ꯀꯌꯥ꯫ ꯅꯨꯄꯥ ꯍꯥꯏꯕ ꯂꯩꯇꯦ, ꯅꯨꯄꯤ ꯍꯥꯏꯕ ꯂꯩꯇꯦ, ꯉꯁꯤꯗꯤ ꯏꯐꯝꯗ ꯆꯞ ꯃꯥꯟꯅꯩ꯫ ꯏꯆꯥꯒꯤ ꯏꯆꯥ ꯑꯃꯍꯥꯅꯤ꯫ ꯍꯥꯏꯕꯤ, ꯀꯞꯄꯨ ꯀꯞꯅꯤꯡꯉꯦꯗ ꯉꯁꯤꯗꯤ꯫ ꯍꯥꯏꯕꯤ, ꯑꯩꯒꯤ ꯊꯃꯣꯏꯁꯦ ꯕꯦꯔꯦ ꯕꯦꯔꯦ ꯍꯦꯛ ꯄꯦꯊꯩ꯫ ꯃꯧꯋꯥ, ꯌꯨꯝꯗ ꯍꯜꯂꯁꯤ꯫ ꯑꯩ ꯏꯆꯥꯗꯣ ꯂꯨꯅ ꯑꯃꯨꯛꯇ ꯇꯧꯔꯨꯒꯦ꯫ ꯑꯄꯣꯛꯄ ꯃꯃꯥ ꯈꯛꯇꯅ ꯃꯃꯥꯔꯣ? ꯌꯣꯛꯆꯕꯤ ꯑꯩꯁꯨ ꯃꯃꯥ, ꯃꯃꯥ ꯍꯥꯏꯕꯁꯤ ꯀꯥꯎꯊꯣꯛꯇꯨꯅ ꯑꯩꯅ ꯀꯌꯥꯗ ꯊꯤꯅ ꯇꯧꯕꯤꯈ꯭ꯔꯕ꯫ ꯑꯩ ꯌꯥꯝ ꯄꯦꯟꯗ꯭ꯔꯦ꯫ ꯂꯥꯛꯑꯣ, ꯍꯜꯂꯁꯤ ꯃꯧ꯫" ꯊꯣꯏꯅꯨꯅ, "ꯏꯅꯝꯃ, ꯆꯥꯛꯀ ꯆꯥꯔꯒ ꯇꯞꯅ ꯍꯜꯂꯣ꯫ ꯑꯗꯨꯒ ꯍꯣꯔꯦꯟ ꯏꯌꯥꯗꯣ ꯅꯨꯡꯁꯤꯅ ꯁꯣꯔꯣ ꯁꯣꯔꯣ ꯍꯦꯛ ꯆꯤꯡꯕ ꯃꯈꯩ ꯑꯍꯤꯡꯗꯨꯃ ꯄꯣꯕꯤꯔꯣ꯫" ꯍꯥꯏꯒꯨꯝꯗꯅ ꯑꯗꯨꯅ ꯐꯗꯧ ꯃꯥꯜꯂꯦ ꯊꯣꯏꯅꯨ꯫ ꯑꯁꯨꯝꯅ ꯇꯣꯝꯆꯧ ꯍꯣꯏꯒꯤ ꯏꯃꯨꯡꯁꯨ ꯅꯨꯡꯉꯥꯏ ꯌꯥꯏꯐꯅ ꯄꯥꯟꯈꯤ꯫ ꯍꯥꯏꯕꯤꯁꯨ ꯃꯇꯤꯛ ꯆꯥꯕꯤ ꯃꯅꯦꯝ ꯑꯣꯏꯗꯨꯅ ꯃꯆꯥ ꯃꯃꯧ ꯑꯅꯤꯒ ꯅꯨꯡꯁꯤꯅꯅ ꯂꯩꯃꯤꯟꯅꯈꯤ꯫ ꯃꯥꯒꯤ ꯃꯥꯒꯤ ꯃꯇꯝꯅꯕꯨ ꯌꯧꯔꯛꯂꯕꯗ ꯑꯍꯣꯡꯕꯗꯨꯃꯛ ꯂꯥꯛꯏ꯫ ꯐꯅ ꯅꯨꯄꯥ ꯑꯃꯒꯤ ꯃꯑꯣꯡꯗ ꯂꯩꯔꯝꯕꯤ ꯅꯤꯡꯊꯤ ꯍꯣꯡꯈꯤ ꯅꯤꯡꯊꯦꯝꯒꯤꯗꯃꯛ꯫